ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯖꯦꯁꯤꯀꯥ ꯊꯤꯌꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯃꯦꯝꯆꯥ, ꯍꯟꯗꯛꯇꯤ ꯁꯣꯏꯍꯟꯕ ꯌꯥꯕ ꯅꯠꯇꯦꯀꯣ꯫ ꯅꯪ ꯁꯤꯃꯇꯪꯗꯤꯅꯦ, ꯅꯪꯅ ꯁꯣꯏꯗꯅꯕ ꯈꯔ ꯇꯧ꯫ ꯏꯆꯦ ꯀꯩ ꯍꯥꯏꯗꯣꯏꯅꯣ ꯈꯪꯖꯤꯜꯂꯛꯇ꯭ꯔꯦ, ꯃꯦꯝꯆꯥ꯫ ꯏꯆꯦ, ꯁꯣꯏꯔꯣꯏ, ꯁꯣꯏꯔꯣꯏ꯫ ꯅꯨꯄꯤꯗꯨꯗꯅꯦ, ꯑꯩꯅ ꯏꯁꯥꯃꯛ ꯍꯦꯛ ꯆꯠꯇꯨꯅ ꯅꯍꯥꯟꯗ ꯍꯧꯗꯣꯛꯑꯝꯃꯕꯅꯤ ꯏꯆꯦ ꯅꯪꯕꯨ꯫ ꯑꯗꯣ ꯃꯁꯥ ꯃꯁꯥ ꯑꯃꯨꯛꯇꯪ ꯍꯥꯟꯅ ꯎꯅꯕꯗꯣ ꯏꯆꯦꯅ ꯎꯅꯅꯕ ꯏꯕꯨꯡꯉꯣꯗꯨꯗ ꯈꯔ ꯑꯝꯇ ꯌꯥꯅꯕ ꯍꯥꯏ꯫ ꯑꯩꯁꯨ ꯅꯨꯄꯤꯗꯨꯗ ꯌꯥꯅꯕ ꯉꯥꯡꯅꯔꯒꯦ꯫ ꯏꯆꯦ, ꯑꯩꯅ ꯍꯥꯏꯖꯤꯟꯅꯕꯒ ꯅꯠꯇꯦ꯫ ꯅꯨꯄꯤ ꯃꯆꯥꯗꯣ ꯌꯥꯝꯅ ꯐꯈ꯭ꯔꯕ ꯖꯥꯠꯅꯤ ꯏꯆꯦ ꯅꯪꯕꯨ꯫ ꯊꯕꯛ ꯏꯪꯈꯥꯡꯒꯁꯤ ꯐꯈ꯭ꯔꯦ, ꯐꯈ꯭ꯔꯦ꯫ ꯅꯆꯤꯟ ꯊꯤ ꯍꯥꯏꯅꯤ ꯏꯆꯦ꯫ ꯑꯁ, ꯑꯩꯈꯣꯏ ꯂꯩꯀꯥꯏꯗꯨꯗ ꯃꯥꯗꯧꯅ ꯊꯕꯛ ꯐꯕꯤ ꯂꯩꯁꯥꯕꯤꯁꯤ ꯏꯔꯩ ꯂꯩꯇꯦ꯫ ꯍꯣꯏꯅꯦ, ꯍꯣꯏꯅꯦ, ꯅꯪꯅ ꯁꯤꯜꯂꯛꯄꯕꯨ ꯃꯔꯨ ꯆꯪꯗꯕ ꯁꯤꯜꯂꯛꯀꯗ꯭ꯔꯣ? ꯑꯗꯣ ꯃꯦꯝꯆꯥ, ꯏꯕꯨꯡꯉꯣꯗ ꯑꯩ ꯋꯥꯁꯦ ꯉꯁꯤ ꯍꯦꯛꯇ ꯍꯧꯗꯣꯛꯀꯗꯣꯏꯅꯤ꯫ ꯅꯪ ꯅꯨꯄꯤꯗꯣ ꯌꯥꯗꯕ ꯌꯥꯔꯣꯏꯗꯅ ꯈꯔ ꯀꯟꯅ ꯑꯝꯇ ꯇꯛꯁꯤꯜꯂꯣ꯫ ꯍꯌꯦꯡ ꯏꯕꯨꯡꯉꯣꯅ ꯎꯅꯕ ꯆꯠꯂꯒ ꯅꯨꯄꯤꯗꯣ ꯃꯁꯥꯅ ꯌꯥꯗꯦ ꯀꯥꯏ ꯍꯥꯏꯔꯛꯂꯕꯗꯤ, ꯑꯁ, ꯃꯦꯝꯆꯥ, ꯑꯩ ꯂꯣꯏꯔꯦ꯫ ꯑꯩ ꯏꯆꯥꯅꯨꯄꯥ ꯁꯛꯇꯥꯗꯨꯒꯅꯦ ꯃꯦꯝꯆꯥ, ꯑꯩ ꯂꯣꯏꯔꯦ ꯍꯥꯏꯔꯤꯁꯤꯅꯤ꯫ ꯏꯆꯦ, ꯑꯗꯨꯒꯤꯗꯤꯅꯦ, ꯏꯆꯦꯅ ꯀꯔꯤꯝꯇ ꯋꯥꯔꯨꯔꯅꯨ꯫ ꯃꯗꯨ ꯄꯨꯝꯅꯃꯛ ꯑꯩꯅ ꯐꯅꯕ ꯂꯣꯏꯅ ꯁꯤꯜꯂꯗꯧ꯫ ꯏꯆꯦ, ꯅꯪ ꯏꯕꯨꯡꯉꯣꯗꯨꯗ ꯌꯥꯅꯕ ꯍꯥꯏꯅꯧꯀꯣ, ꯏꯆꯦ꯫ ꯐꯔꯦ, ꯐꯔꯦ, ꯑꯗꯨꯗꯤ ꯑꯩ ꯑꯃꯨꯛ ꯍꯟꯈꯤꯅꯕ ꯇꯧꯔꯒꯦ꯫ ꯌꯨꯝꯗꯁꯨ ꯀꯅꯥꯝꯇ ꯂꯩꯍꯧꯗꯕꯅꯤ꯫ ꯏꯕꯨꯡꯉꯣꯁꯨ ꯂꯧꯕꯨꯛꯇ ꯆꯠꯈꯤꯕꯅꯤ꯫ ꯃꯇꯝꯁꯦ ꯊꯦꯡꯖꯤꯜꯂꯛꯑꯦ꯫ ꯑꯩ ꯍꯟꯈꯤꯅꯕ ꯇꯧꯔꯒꯦ, ꯃꯦꯝꯆꯥ꯫ ꯍꯣꯏ, ꯍꯣꯏ, ꯏꯆꯦ ꯆꯥꯎꯕꯤ꯫ ꯑꯩꯁꯨ ꯁꯨꯝ ꯂꯩꯍꯧꯔꯒꯦ, ꯏꯆꯦ꯫ ꯀꯣꯟꯅ ꯑꯃꯨꯛ ꯋꯥꯔꯤ ꯁꯥꯟꯅꯔꯁꯤ꯫ ꯑꯩꯈꯣꯏꯅ ꯁꯤꯜꯂꯤꯕꯁꯦ ꯃꯣꯏ ꯌꯥꯗ ꯂꯥꯛꯇ ꯌꯥꯄꯣꯟꯇꯦ, ꯏꯆꯦ꯫ ꯀꯔꯤꯝꯇ ꯈꯜꯂꯨꯅꯨꯁꯦ, ꯏꯆꯦ꯫ ꯍꯣꯏ, ꯍꯣꯏ, ꯑꯗꯨꯅꯦ꯫ ꯆꯠꯂꯦꯀꯣ, ꯃꯦꯝꯆꯥ, ꯑꯩ꯫ ꯊꯨꯅ ꯑꯃꯨꯛ ꯄꯥꯎꯗꯣ ꯍꯦꯛ ꯐꯥꯎꯅꯔꯁꯤ꯫ ꯑꯗꯨꯗꯤ ꯆꯠꯂꯦ, ꯆꯠꯂꯦ ꯑꯩ꯫ ꯑꯍꯜ ꯑꯣꯏꯔꯕ ꯆꯥꯎꯕꯤꯗꯨ ꯃꯆꯥꯅꯨꯄꯥ ꯃꯥꯏꯃꯨꯕꯨ ꯅꯨꯄꯤ ꯑꯃꯠꯇꯕꯨ ꯊꯤꯔꯕꯗꯤ ꯍꯥꯏꯗꯨꯅ ꯀꯣꯏꯆꯦꯟ ꯆꯦꯟꯗꯨꯅ ꯍꯣꯠꯅꯖꯔꯤ꯫ ꯃꯥꯏꯃꯨ ꯆꯍꯤ 40 ꯃꯌꯥꯗꯤ ꯁꯨꯗꯧꯔꯕꯅꯤ, ꯑꯗꯨꯕꯨ ꯃꯥꯒ ꯈꯪꯅ ꯆꯥꯟꯅꯕꯤ ꯅꯨꯄꯤ ꯑꯃꯠꯇ ꯂꯩꯔꯝꯗꯦ꯫ ꯃꯁꯥꯅꯁꯨ ꯅꯨꯄꯤ ꯅꯍꯥꯗ ꯀꯌꯥ ꯈꯣꯏꯖꯪꯕ ꯍꯥꯏꯕꯗꯨ ꯑꯣꯏꯔꯝꯗꯦ꯫ ꯃꯁꯥꯒꯤ ꯈꯟꯕꯗ ꯃꯃꯥ ꯆꯥꯎꯕꯤꯗꯨ ꯃꯊꯥ ꯌꯥꯝꯅ ꯁꯥꯕ ꯍꯥꯏꯗꯨ ꯑꯣꯏꯔꯦ꯫ ꯃꯥꯏꯃꯨ ꯊꯕꯛ ꯏꯪꯈꯥꯡꯗꯤ ꯌꯥꯝꯅ ꯍꯣꯠꯅꯕ ꯀꯜꯂꯤ꯫ ꯃꯈꯣꯏꯒꯤ ꯏꯃꯨꯡꯗꯨ ꯃꯃꯥꯒ ꯃꯥꯏꯃꯨꯒꯗ ꯂꯩꯕꯅꯤ꯫ ꯆꯥꯕ ꯊꯛꯄ ꯋꯥꯠꯇꯦ꯫ ꯂꯧ ꯄꯔꯤ ꯇꯔꯨꯛꯂꯣꯝ ꯂꯩꯔꯝꯃꯤ꯫ ꯑꯍꯨꯝ ꯑꯃꯗꯤ ꯂꯧꯁꯟ ꯆꯥꯔꯝꯃꯤ, ꯑꯗꯨꯒ ꯑꯍꯨꯝ ꯑꯃꯅ ꯃꯥꯏꯃꯨ ꯃꯊꯟꯇ ꯎꯔꯝꯃꯤ꯫ ꯆꯥꯎꯕꯤꯗꯤ ꯑꯍꯜ ꯑꯣꯏꯁꯤꯜꯂꯛꯄꯒꯤ ꯀꯔꯤꯃꯠꯇ ꯉꯝꯂꯝꯗ꯭ꯔꯦ꯫ ꯆꯥꯛ ꯈꯔ ꯊꯣꯡ ꯊꯥꯛꯄ ꯇꯧꯕ ꯅꯠꯇꯅ ꯑꯇꯩ ꯊꯕꯛꯁꯤꯡꯗꯤ ꯃꯥꯏꯃꯨꯅ ꯂꯣꯏꯅ ꯍꯣꯠꯅꯖꯔꯝꯃꯤ꯫ ꯆꯥꯎꯕꯤꯅ ꯌꯨꯝꯗꯨꯗ ꯍꯜꯂꯛꯄ ꯃꯇꯝꯗ ꯃꯥꯏꯃꯨꯗꯤ ꯍꯥꯟꯅꯗꯒꯤ ꯌꯨꯝꯗꯨꯗ ꯍꯜꯂꯛꯇꯨꯅ ꯂꯩꯔꯝꯃꯤ꯫ "ꯏꯃꯥ, ꯀꯗꯥꯏꯗ ꯑꯃꯨꯛ ꯆꯠꯂꯨꯔꯤꯕꯅꯣ? ꯌꯨꯝꯗ ꯁꯨꯛꯂꯩ ꯍꯦꯛꯇ ꯂꯩꯔꯝꯗꯦꯕ꯫ ꯏꯃꯥ, ꯅꯪ ꯑꯃꯀꯣ, ꯀꯔꯤꯅꯣ ꯈꯪꯗꯦ, ꯀꯗꯥꯏꯗ ꯑꯃꯨꯛ ꯀꯅꯥꯒꯤꯗ ꯆꯠꯂꯨꯔꯤꯕꯅꯣ? ꯑꯩꯅ ꯋꯥꯏꯔꯝꯒ ꯂꯣꯏꯅ ꯁꯤꯠꯄ ꯂꯣꯏꯔꯕꯅꯤ꯫" "ꯍꯩ, ꯅꯗꯣꯝꯆꯥ ꯃꯦꯝꯆꯥ ꯍꯣꯏꯔꯣꯝ ꯆꯠꯂꯨꯔꯤꯕꯅꯤ ꯏꯃꯥꯁꯦ꯫ ꯍꯟꯗꯛꯇꯤ ꯅꯪꯒꯤ ꯅꯨꯄꯤ ꯑꯐꯕ ꯑꯃ ꯂꯩꯔꯦ꯫ ꯏꯃꯥ ꯏꯕꯨꯡꯉꯣ, ꯅꯪ ꯁꯤꯗꯤꯅꯦ ꯌꯥꯗꯦ ꯍꯥꯏꯕ ꯌꯥꯔꯣꯏꯀꯣ꯫ ꯅꯗꯣꯝꯆꯥ ꯍꯣꯏꯒꯤ ꯈꯨꯜ ꯊꯪꯅꯕꯗꯒꯤꯅꯦ, ꯌꯥꯝ ꯐꯈ꯭ꯔꯕ ꯖꯥꯠꯅꯤ ꯅꯨꯄꯤ ꯃꯆꯥꯗꯣ꯫ ꯐꯤꯁꯥ ꯂꯣꯟꯁꯥꯁꯨ ꯍꯩꯌꯦꯌꯦ꯫ ꯃꯁꯛ ꯍꯥꯏꯔ ꯐꯖꯩ ꯍꯥꯏ꯫ ꯏꯃꯥ ꯏꯕꯨꯡꯉꯣ, ꯅꯪ ꯑꯃꯨꯛꯇ ꯆꯠꯇꯨꯅ ꯎꯅꯗꯕ ꯌꯥꯗꯕꯅꯤ ꯅꯨꯄꯤ ꯃꯆꯥꯗꯨꯒ꯫ ꯃꯥꯒ ꯅꯣꯏ ꯑꯅꯤꯃꯨꯛꯇꯪ ꯎꯅꯔꯒꯅꯦ, ꯋꯥꯔꯤ ꯋꯥꯇꯥꯏ ꯁꯥꯗꯨꯅ ꯈꯪꯅꯔꯕ ꯃꯇꯨꯡ ꯍꯦꯛꯇ ꯃꯥꯡꯒꯣꯜ ꯀꯥꯁꯤꯜꯂꯗꯧꯕꯅꯤ ꯍꯟꯗꯛꯇꯤ꯫ ꯍꯩ, ꯊꯦꯡꯊꯕꯒ ꯌꯥꯕ ꯅꯠꯇꯦꯀꯣ꯫ ꯍꯟꯗꯛꯀꯤ ꯈꯨꯗꯣꯡꯆꯥꯕꯁꯤ ꯅꯥꯟꯊꯣꯛꯍꯟꯕ ꯌꯥꯕ ꯅꯠꯇꯦꯀꯣ, ꯏꯃꯥ ꯏꯕꯨꯡꯉꯣ꯫ ꯅꯗꯣꯝꯆꯥꯒꯁꯨ ꯑꯩ ꯋꯥꯔꯤ ꯄꯨꯝꯅꯃꯛ ꯁꯥꯕ ꯂꯣꯏꯔꯝꯂꯕꯅꯤ꯫ ꯑꯊꯨꯕꯗꯅꯦ, ꯅꯨꯄꯤ ꯃꯆꯥꯗꯨꯒ ꯅꯪ ꯎꯅꯊꯣꯛꯀꯗꯕꯅꯤ꯫ ꯏꯃꯥꯅ ꯍꯥꯏꯔꯤꯕꯁꯦ ꯅꯪ ꯌꯥꯗ ꯂꯥꯛꯇ ꯌꯥꯔꯣꯏꯀꯣ, ꯏꯃꯥ ꯏꯕꯨꯡꯉꯣ꯫" "ꯑꯁ, ꯏꯃꯥ, ꯑꯃꯨꯛ ꯍꯧꯔꯛꯑꯕ ꯏꯃꯥꯒꯤ ꯍꯧꯅꯕꯤꯗꯣ? ꯑꯣꯟꯊꯣꯛꯅꯁꯨ ꯊꯕꯛ ꯂꯩꯇꯕ ꯃꯥꯜꯂꯤ꯫ ꯃꯤ ꯈꯨꯗꯤꯡꯒꯤ ꯃꯥꯅ ꯆꯠ ꯆꯠꯇꯅ ꯅꯨꯄꯤ ꯊꯤꯔꯤꯗꯨꯕꯨ ꯀꯩꯒꯤ? ꯇꯟꯗ꯭ꯔꯣ ꯏꯃꯥ? ꯏꯀꯥꯏꯕꯒ ꯑꯝꯇ ꯈꯪꯗ꯭ꯔꯕꯕ ꯏꯃꯥ ꯅꯪꯁꯦ? ꯅꯨꯄꯤꯕꯨ ꯊꯤꯗ ꯌꯥꯗꯦ ꯍꯥꯏꯕ ꯂꯩꯕ꯭ꯔꯣ? ꯑꯃꯗ ꯑꯃꯨꯛ ꯆꯠ, ꯑꯃꯗ ꯑꯃꯨꯛ ꯍꯥꯏ꯫ ꯀꯔꯤꯅꯣ ꯈꯪꯗꯦ꯫ ꯏꯃꯥ, ꯅꯪꯅ ꯍꯦꯛꯇ ꯁꯤꯟ ꯊꯨꯡꯉꯤꯁꯦ ꯀꯔꯤꯒꯤꯅꯣ ꯍꯥꯏꯕ? ꯑꯩ ꯌꯥꯝ ꯍꯩꯅꯗꯦꯀꯣ, ꯌꯥꯝ ꯍꯩꯅꯗꯦ ꯍꯥꯏꯁꯤꯅꯤ꯫ ꯍꯦꯛ ꯇꯧꯔ ꯅꯨꯄꯤ, ꯍꯦꯛ ꯇꯧꯔ ꯅꯨꯄꯤ꯫ ꯉꯥꯏꯍꯥꯛ ꯂꯩꯔ ꯑꯃꯃꯨꯛ ꯁꯤꯜꯂꯛꯀꯅꯤ, ꯑꯃꯃꯨꯛ ꯍꯥꯏꯔꯛꯀꯅꯤ꯫ ꯑꯩ ꯂꯩꯐꯝꯒ ꯈꯪꯗ꯭ꯔꯦꯕ꯫ ꯅꯨꯄꯤꯅꯦꯅ ꯑꯣꯏꯗꯧꯁꯨ ꯑꯝꯇ ꯅꯠꯇꯕ꯫ ꯑꯩ ꯉꯝꯃꯣꯏ, ꯉꯝꯃꯣꯏ ꯍꯥꯏꯁꯤꯅꯤꯀꯣ꯫ ꯎꯅꯕꯗꯣ ꯎꯅꯗꯕ ꯌꯥꯗꯦ ꯍꯥꯏꯔꯒꯅ ꯏꯃꯥ ꯍꯦꯛ ꯆꯠꯂꯒ ꯎꯅꯕꯤꯔꯨꯔꯣ꯫ ꯑꯩꯗꯤ ꯅꯨꯄꯤꯗꯣ ꯎꯅꯕ ꯆꯠꯄ ꯉꯝꯃꯣꯏ꯫" "ꯍꯥꯏ, ꯑꯗꯨꯝꯅꯒ ꯂꯩꯊꯣꯛꯄ ꯌꯥꯒꯗꯕ ꯅꯠꯇꯦ꯫ ꯍꯟꯗꯛꯀꯤꯁꯤꯗꯤꯅꯦ, ꯅꯪ ꯎꯅꯗꯕ ꯁꯨꯛꯌꯥ ꯍꯦꯛ ꯃꯌꯥꯗꯕꯅꯤ, ꯏꯃꯥ ꯏꯕꯨꯡꯉꯣ꯫ ꯌꯦꯡꯉꯨꯍꯦ, ꯅꯨꯄꯤ ꯃꯆꯥꯗꯣ ꯍꯥꯟꯅ ꯑꯃꯨꯛꯇꯪ ꯎꯅꯔꯨꯔꯒ ꯁꯦꯒ ꯃꯥꯏꯒ ꯈꯟꯅꯁꯤ꯫ ꯅꯪꯅ ꯄꯥꯝꯗꯦ, ꯌꯥꯅꯤꯡꯗ꯭ꯔꯦ ꯍꯥꯏꯔꯕꯁꯨ ꯎꯅꯔꯨꯔꯒ ꯋꯥꯔꯤ ꯁꯥꯟꯅꯔꯕ ꯃꯇꯨꯡꯗꯅꯦ ꯈꯟꯅꯁꯤ ꯍꯥꯏꯋꯥꯅꯤ ꯅꯪꯕꯨ꯫ ꯏꯃꯥꯅ ꯁꯤꯜꯂꯤꯕꯁꯦ ꯅꯪꯒꯤ ꯐꯅꯅꯕꯅꯤ꯫ ꯅꯪꯅ ꯑꯁꯨꯛ ꯌꯥꯝꯅ ꯋꯥꯈꯜ ꯇꯥꯗ꯭ꯔꯤꯕꯁꯤ ꯀꯔꯤꯒꯤꯅꯣ ꯅꯪꯕꯨ? ꯅꯪ ꯎꯅꯕ ꯆꯠꯇ꯭ꯔꯕꯗꯤꯅꯦ ꯁꯨꯛꯌꯥ ꯃꯌꯥꯗꯕꯅꯤꯀꯣ ꯏꯕꯨꯡꯉꯣ꯫ ꯏꯃꯥꯅ ꯍꯥꯏꯔꯤꯁꯤꯅꯤ ꯅꯪ꯫" "ꯏꯃꯥ, ꯑꯩ ꯆꯥꯛꯅꯒ ꯆꯥꯛ ꯂꯥꯝꯕꯅꯦ꯫ ꯆꯥꯛꯇꯣ ꯑꯃꯨꯛꯇ ꯊꯥꯒꯠꯅꯕ ꯇꯧꯔꯨꯆꯣ ꯏꯃꯥ꯫ ꯉꯁꯥꯏ ꯃꯈꯩ ꯑꯩꯅ ꯆꯠꯂꯨꯔꯤꯗꯣ ꯊꯕꯛ ꯇꯧꯕꯅꯤ ꯂꯧꯕꯨꯛꯇ꯫ ꯏꯃꯥꯗꯧꯅ ꯋꯥꯊꯤ ꯋꯥꯔꯦꯝ ꯉꯥꯡꯕ ꯆꯠꯄ ꯅꯠꯇꯦ꯫ ꯑꯩ ꯁꯥꯎꯅꯕ ꯌꯥꯝ ꯁꯤꯜꯂꯛꯀꯅꯨꯀꯣ ꯏꯃꯥ꯫ ꯑꯩ ꯇꯣꯝꯕ ꯍꯣꯏꯗ ꯑꯃꯨꯛꯇ ꯆꯠꯂꯨꯒꯦ꯫ ꯍꯜꯂꯛꯄꯗ ꯆꯥꯛ ꯂꯣꯏꯔꯝꯃꯨꯀꯣ꯫ ꯑꯩ ꯆꯥꯛ ꯂꯥꯝꯃꯦ꯫ ꯍꯥꯏ, ꯃꯁꯤ ꯀꯌꯥꯗ ꯌꯦꯡꯉꯨꯅꯦ ꯃꯁꯦ꯫ ꯑꯩꯅ ꯉꯁꯥꯏꯗꯒꯤ ꯆꯠꯂꯨꯔꯤꯕꯁꯦ ꯅꯪꯒꯤꯗꯃꯛꯇꯅꯤ ꯍꯥꯏꯕꯁꯦ ꯁꯤ ꯈꯪꯗꯦꯕ ꯃꯥꯅ ꯑꯁꯦ꯫ ꯋꯥꯊꯤ ꯋꯥꯔꯦꯝ ꯇꯧꯕ ꯆꯠꯂꯨꯔꯤꯕꯅꯤꯒ ꯀꯥꯏꯗꯅ ꯍꯥꯏꯔꯤꯕꯁꯦ ꯌꯦꯡꯉꯨꯅꯦ ꯃꯁꯦ꯫ ꯅꯪ ꯍꯟꯗꯛꯀꯤꯁꯤꯃꯗꯤꯅꯦ ꯌꯥꯗ ꯂꯥꯛꯇ ꯌꯥꯔꯣꯏ ꯍꯥꯏꯔꯤꯁꯤꯅꯤꯀꯣ ꯑꯩꯗꯤ꯫ ꯅꯪꯅ ꯑꯗꯨꯗ ꯇꯥꯁꯤꯟꯅꯗꯅꯒ ꯆꯠꯈ꯭ꯔꯤꯕꯗꯣ ꯑꯣꯏꯔꯣꯏꯀꯣ, ꯅꯪ ꯑꯣꯏꯔꯣꯏ ꯍꯥꯏꯔꯤꯁꯤꯅꯤ꯫ ꯃꯥꯒꯤꯗꯃꯛꯇ ꯁꯤꯜꯂꯒ ꯃꯁꯥꯁꯦ ꯆꯍꯤ ꯌꯥꯝꯁꯤꯜꯂꯛꯂꯕꯅꯤ ꯍꯥꯏꯕꯁꯦ ꯃꯁꯥꯅ ꯈꯪꯖꯗ ꯃꯥꯜꯂꯦꯕ ꯃꯁꯦ꯫ ꯃꯁꯤ ꯄꯥꯈꯪ ꯁꯥꯔꯤ ꯑꯁꯤ ꯀꯔꯤ ꯊꯣꯛꯑꯦ ꯍꯥꯏꯗꯨꯅ ꯇꯧꯖ ꯁꯥꯔꯤꯕꯅꯣ? ꯃꯥꯏꯃꯨꯗꯤ ꯃꯥꯒꯤ ꯆꯠꯐꯝ ꯊꯣꯛꯄ ꯑꯗꯨꯝ ꯆꯠꯈ꯭ꯔꯦ꯫ ꯃꯃꯥ ꯆꯥꯎꯕꯤꯅ ꯉꯥꯡꯗꯨꯅ ꯃꯊꯟꯇ ꯃꯥꯡꯒꯣꯜꯗꯨꯗ ꯂꯩꯍꯧꯔꯦ꯫ ꯃꯥꯏꯃꯨ ꯁꯨꯝ ꯂꯥꯛꯄꯅ ꯃꯥꯒꯤ ꯃꯔꯨꯞ ꯇꯣꯝꯕ ꯍꯣꯏꯗ ꯌꯧꯔꯛꯂꯦ꯫ ꯇꯣꯝꯕꯗꯤ ꯃꯇꯨ ꯃꯆꯥ ꯂꯩꯔꯦ꯫ ꯇꯣꯝꯕꯒꯤ ꯅꯨꯄꯤ ꯂꯇꯥꯅꯁꯨ ꯃꯥꯏꯃꯨꯒꯤ ꯅꯨꯄꯤ ꯑꯅꯤꯔꯛ ꯑꯍꯨꯝꯂꯛꯇꯤ ꯁꯤꯜꯂꯕꯅꯤ꯫ ꯑꯗꯨꯕꯨ ꯑꯋꯣꯏꯕ ꯑꯝꯇ ꯍꯦꯛ ꯌꯥꯎꯗꯦ꯫ ꯅꯨꯄꯤꯁꯤꯡꯗꯨꯅ ꯈꯔ ꯄꯥꯝꯗ, ꯃꯥꯏꯃꯨꯅ ꯈꯔ ꯑꯃꯨꯛ ꯌꯥꯗ ꯑꯃꯠꯇ ꯍꯦꯛ ꯑꯣꯏꯗꯦ꯫ ꯊꯕꯛ ꯑꯝꯇ ꯆꯠꯂꯨꯁꯤ ꯍꯥꯏꯗꯅ ꯉꯔꯥꯡꯗꯒꯤ ꯍꯥꯏꯈꯤꯕ ꯅꯠꯇ꯭ꯔꯣ ꯅꯪꯕꯨ? ꯈꯔ ꯉꯜꯂꯤꯉꯩꯗ ꯂꯥꯛꯎ ꯌꯥꯗ꯭ꯔꯣ? ꯍꯧꯖꯤꯛꯇꯤ ꯊꯦꯡꯉꯤꯗꯅꯁꯦ꯫ ꯉꯁꯥꯏꯗꯒꯤ ꯑꯩꯅ ꯌꯨꯝꯗ ꯀꯩꯗꯧꯔꯒ ꯂꯩꯒꯦ? ꯑꯩꯈꯣꯏꯗꯧꯅ ꯏꯇꯨ ꯏꯆꯥ ꯊꯤꯗꯅ ꯌꯨꯝꯗꯒꯤ ꯍꯦꯟꯗꯣꯛꯅꯤꯡꯗ꯭ꯔꯦ ꯍꯥꯏꯕꯁꯨ ꯅꯪꯗꯤ ꯅꯠꯇꯦ꯫ ꯏꯕꯣꯟ, ꯅꯪ ꯑꯃ ꯀꯔꯤꯅꯣ ꯈꯪꯗ꯭ꯔꯦ꯫ ꯍꯥꯏꯅꯈꯤꯕ ꯋꯥ ꯑꯃ ꯏꯁꯣꯏ ꯍꯦꯛ ꯁꯣꯏꯔꯗꯅ꯫ ꯑꯁ, ꯌꯥꯗ ꯇꯧꯔꯤꯅꯤ꯫ ꯁꯣꯝꯗ ꯑꯩꯉꯣꯟꯗ ꯊꯣꯛꯂꯤꯕꯁꯤꯡꯁꯤꯗꯤ ꯅꯪꯅ ꯈꯪꯕ ꯅꯠꯇꯦ꯫ ꯇꯨꯃꯤꯟ ꯂꯩꯌꯨ꯫ ꯌꯨꯝꯗꯒ ꯉꯥꯏꯍꯥꯛꯇ ꯐꯥꯎꯕ ꯅꯦꯅꯥ ꯇꯥꯅ ꯂꯩꯕ ꯐꯪꯗ꯭ꯔꯕꯅꯤ ꯑꯩ, ꯑꯩꯈꯣꯏ ꯏꯃꯥꯒꯤ ꯏꯁꯧꯗꯣ꯫ ꯍꯧꯖꯤꯛꯇꯁꯨ ꯑꯩꯅ ꯏꯃꯥꯅ ꯉꯥꯡꯕ ꯇꯥꯅꯤꯡꯗ꯭ꯔꯗꯅ ꯅꯣꯏꯔꯣꯝꯗ ꯂꯥꯛꯏꯁꯤꯅꯤ꯫ ꯀꯃꯥꯏꯅ ꯇꯧꯗꯣꯏꯅꯣ ꯈꯪꯗ꯭ꯔꯦ ꯑꯩꯈꯣꯏ ꯏꯃꯥꯁꯦ꯫ ꯏꯃꯥꯅ ꯉꯥꯡꯉꯤꯗꯣ ꯑꯇꯩꯒꯤꯗꯤ ꯑꯣꯏꯔꯝꯃꯣꯏ, ꯅꯨꯄꯤ ꯊꯤꯕꯒꯤ ꯅꯠꯇ꯭ꯔꯣ? ꯉꯥꯡꯗꯗꯤ ꯀꯩꯅꯣ? ꯍꯧꯖꯤꯛꯄꯨ ꯅꯪꯕꯨ ꯑꯉꯥꯡ ꯅꯠꯇꯦ, ꯄꯥꯈꯪ ꯃꯆꯥ ꯏꯟꯈꯠꯂꯛꯄꯗꯧꯅ꯫ ꯅꯪꯁꯨ ꯏꯕꯣ ꯋꯥꯈꯜꯗꯤ ꯇꯥꯗꯦ ꯑꯁꯦꯡꯕ꯫ ꯑꯦ, ꯍꯧꯔꯕ ꯅꯪꯁꯨ ꯑꯃꯨꯛ? ꯇꯥ ꯃꯥꯏꯃꯣ, ꯑꯩꯈꯣꯏꯒꯤ ꯉꯥ ꯊꯣꯡꯗꯣꯏꯅꯦ꯫ ꯉꯁꯥꯏ ꯂꯧꯕꯨꯛꯇ ꯏꯟ ꯊꯥꯕꯗ ꯉꯥꯀꯨꯞ ꯈꯔ ꯐꯥꯔꯛꯑꯦ꯫ ꯑꯗꯨ ꯊꯣꯡꯗꯣꯏꯅꯤ꯫ ꯆꯥꯛ ꯆꯥꯔꯒ ꯍꯜꯂꯣ, ꯆꯥꯛ ꯍꯥꯞꯄꯒꯦꯀꯣ꯫ ꯏꯅꯦꯒꯤ ꯏꯟꯁꯥꯡ ꯁꯔꯨꯛꯁꯨ ꯈꯔ ꯄꯨꯈꯣ, ꯍꯣꯔꯦꯟ ꯇꯥ ꯃꯥꯏꯃꯣꯅ ꯍꯟꯕꯗ꯫ ꯑꯁ, ꯐꯔꯦꯅꯦ ꯑꯗꯨꯗꯤ꯫ ꯆꯥꯛꯀ ꯂꯥꯝꯕꯒ ꯇꯥꯟꯗꯨꯝ ꯐꯅ ꯆꯞ ꯆꯥꯔꯦ ꯑꯗꯨꯗꯤ꯫ ꯌꯨꯝꯗ ꯑꯩꯈꯣꯏ ꯏꯃꯥꯒꯤ ꯏꯁꯧꯗꯨꯒ ꯆꯥꯛꯀ ꯇꯣꯠꯂꯒ ꯆꯥꯗꯣꯏ ꯁꯔꯨꯛꯄꯨꯗꯤꯅꯦ, ꯁꯤꯗ ꯑꯣꯏꯅ ꯉꯥ ꯊꯣꯡꯕ ꯑꯍꯥꯎꯕꯗꯨ ꯆꯥꯕꯅ ꯐꯔꯅꯤ ꯁꯤꯗꯤ꯫ ꯍꯣꯏ, ꯍꯣꯏ, ꯇꯥ ꯃꯥꯏꯃꯣ, ꯁꯤꯅꯗꯤ ꯐꯔꯅꯤ꯫ ꯑꯗꯣ ꯏꯅꯦꯅ ꯂꯥꯡꯉꯤꯕ ꯏꯁꯧꯗꯨꯁꯨꯅꯦ, ꯂꯥꯡꯐꯝ ꯊꯣꯛꯄ ꯏꯁꯧꯅꯤꯀꯣ꯫ ꯏꯅꯦꯗꯣ ꯍꯅꯨꯊꯪꯗꯨꯗ ꯌꯥꯝꯅꯗꯤ ꯋꯥꯖꯔꯕꯅꯤ꯫ ꯇꯥ ꯃꯥꯏꯃꯨꯒꯤ ꯅꯨꯄꯤ ꯊꯤꯕꯗ ꯇꯥ ꯃꯥꯏꯃꯨꯁꯨ ꯋꯥꯈꯜꯗꯣ ꯈꯔ ꯈꯟꯊꯕꯗꯤ ꯐꯕꯅꯤ꯫ ꯇꯥ ꯃꯥꯏꯃꯨ, ꯆꯍꯤ ꯍꯥꯏꯔ ꯌꯧꯔꯦ꯫ ꯑꯗꯨ ꯑꯗꯥꯒ ꯊꯤꯔꯅꯨ꯫ ꯍꯟꯗꯛꯇꯤ ꯏꯅꯦꯅ ꯁꯤꯜꯂꯛꯄ ꯑꯃ ꯍꯦꯛꯇ ꯌꯥꯁꯤꯟꯈ꯭ꯔꯣꯀꯣ꯫" "ꯍꯩ, ꯑꯩꯗꯤ ꯌꯥꯅꯤꯡꯉꯤꯕꯅꯤꯅꯦ꯫ ꯑꯩꯒꯤꯒ ꯈꯟꯗꯕ ꯀꯨꯏꯔꯦꯗ꯫ ꯏꯃꯥꯒꯤ ꯏꯁꯧꯁꯦ ꯅꯨꯡꯇꯤꯒꯤ ꯇꯥꯒꯗꯕꯒꯤ ꯁꯔꯨꯛ ꯑꯐꯪꯕ ꯑꯃ ꯍꯦꯛꯇ ꯌꯥꯔꯒꯦꯅ ꯂꯩꯔꯕꯅꯤꯅꯦ ꯑꯩꯗꯤ꯫ ꯑꯗ ꯍꯧꯖꯤꯛ ꯃꯇꯝꯒꯤ ꯂꯩꯁꯥꯕꯤꯁꯤꯡꯁꯦ ꯄꯥꯈꯪ ꯑꯣꯏꯔꯤꯕ ꯑꯩꯁꯤꯕꯨ ꯂꯤꯔꯦ ꯍꯥꯏꯗꯨꯅ ꯍꯦꯛꯇ ꯌꯥꯗꯕ ꯍꯦꯛꯇ ꯇꯣꯛꯈꯤꯕ꯫ ꯁꯤꯗꯅꯤꯅꯦ ꯏꯆꯜ ꯏꯕꯦꯝꯃ, ꯑꯩꯅ ꯀꯣꯛꯁꯦ ꯑꯃꯨꯛꯃꯨꯛ ꯀꯣꯛꯆꯥꯎꯕꯤ ꯀꯥꯔꯤꯁꯦ꯫ ꯑꯩꯁꯨ ꯅꯨꯄꯤ ꯀꯥꯏꯗꯣ ꯊꯤꯅꯤꯡꯂꯤꯕꯅꯤ꯫ ꯑꯗꯨꯗ ꯃꯣꯏꯅ ꯂꯤꯔꯦ ꯍꯥꯏꯗꯨꯅ ꯎꯅꯔꯨꯕꯁꯤꯡꯗꯨꯅ ꯌꯥꯔꯛꯇꯕꯁꯤꯗ ꯎꯄꯥꯏ ꯂꯩꯇꯕ ꯑꯃ ꯌꯥꯎ ꯇꯧꯔꯤꯅꯤꯅꯦ꯫" ꯇꯣꯝꯕꯅ, "ꯅꯪꯉꯣꯟꯗ ꯂꯩꯖꯧ ꯌꯥꯗꯕ ꯅꯨꯄꯤꯁꯤꯡꯁꯦ ꯑꯣꯟꯊꯣꯛꯅ ꯄꯪꯈ꯭ꯔꯦꯗꯀꯣ꯫ ꯑꯗꯣ ꯑꯩꯕꯨ ꯍꯥꯏꯖꯧ ꯍꯥꯏꯔꯗꯤ ꯐꯥꯕ꯭ꯔꯥ ꯈꯣꯠꯄ꯭ꯔꯥ ꯑꯃ ꯍꯦꯛꯇ ꯇꯧꯔꯁꯤ ꯍꯥꯏꯕ꯭ꯔꯥ ꯏꯇꯥꯎ? ꯅꯪꯒꯤꯗꯃꯛꯇ ꯑꯩ ꯂꯩ꯫ ꯏꯇꯥꯎꯅꯕꯨ ꯄꯥꯝꯂꯕꯗꯤ ꯅꯇꯥꯎꯗ ꯍꯦꯛꯇ ꯍꯥꯏꯌꯨ꯫ ꯑꯩ ꯇꯧꯒꯦ ꯏꯇꯥꯎ꯫" "ꯈꯔꯒ ꯂꯤꯁꯤꯜꯂꯛꯄꯒꯤ ꯃꯊꯥꯅ ꯃꯊꯥ ꯁꯥꯕ꯫ ꯑꯩꯕꯨ ꯍꯧꯖꯤꯛꯄꯨ ꯃꯥꯏꯃꯨꯗꯣ ꯅꯨꯄꯤ ꯑꯃ ꯐꯥꯔꯒ ꯄꯨꯔꯛꯇꯅ ꯆꯦꯜꯂꯛꯑꯦ ꯍꯥꯏꯌꯦ ꯀꯥꯏꯅꯒ ꯁꯨꯃꯥꯏꯅ ꯑꯌꯥ ꯂꯥꯎꯅ ꯍꯥꯏꯅꯔꯕꯗꯤ ꯂꯣꯏꯔꯦꯅꯦ ꯏꯇꯥꯎ ꯇꯣꯝꯕ ꯑꯩꯗꯤꯕꯣ꯫ ꯖꯨꯒꯣꯠ ꯆꯥꯕ ꯋꯥꯗꯤ ꯑꯃꯠꯇ ꯍꯦꯛ ꯍꯥꯏꯔꯛꯇꯦ ꯅꯪꯁꯨ꯫ ꯑꯩ ꯄꯥꯈꯪ ꯁꯥꯔꯤ ꯑꯣꯏꯅ ꯑꯗꯨꯝ ꯂꯩꯖꯔꯒꯦ, ꯅꯨꯄꯤ ꯐꯥꯔꯒ ꯆꯦꯟꯗꯣꯏ ꯁꯔꯨꯛꯄꯨꯗꯤ꯫ ꯑꯩ ꯌꯥꯖꯔꯦ, ꯌꯥꯖꯔꯦꯀꯣ ꯏꯇꯥꯎ, ꯑꯩ ꯌꯥꯖꯔꯦ꯫" ꯅꯣꯡ ꯅꯤꯅꯤꯗꯤ ꯍꯧꯈ꯭ꯔꯦ꯫ ꯃꯦꯝꯆꯥꯅ ꯁꯤꯜꯂꯛꯄ ꯅꯨꯄꯤ ꯑꯗꯨ ꯎꯅꯅꯕ ꯃꯃꯥꯅ ꯃꯥꯏꯃꯨꯗ ꯀꯟꯅ ꯍꯥꯏꯔꯝꯃꯤ꯫ "ꯍꯦ, ꯅꯨꯄꯤꯗꯣ ꯍꯌꯦꯡꯃꯛ ꯎꯅꯔꯒꯅꯦ, ꯍꯦꯛꯇ ꯌꯨꯝꯁꯤꯗ ꯄꯨꯁꯤꯜꯂꯛꯎ ꯍꯥꯏꯕ ꯅꯠꯇꯦꯅꯦꯍꯦ ꯅꯪꯕꯣ꯫ ꯃꯁꯛ ꯃꯇꯧꯅ ꯀꯝꯗꯧꯏ, ꯑꯗꯒꯤ ꯀꯔꯝꯕ ꯅꯨꯄꯤ ꯃꯈꯜꯅꯣ, ꯋꯥꯔꯤ ꯋꯥꯇꯥꯏ ꯇꯧꯗꯅ ꯈꯪꯗꯣꯛꯎꯁꯣ, ꯌꯦꯡꯊꯣꯛꯎꯁꯣ ꯍꯥꯏꯕꯒꯤ ꯋꯥꯅꯤꯅꯦ ꯏꯃꯥꯅ ꯅꯉꯣꯟꯗ ꯍꯥꯏꯔꯤꯕꯁꯦ꯫ ꯃꯁꯤꯗ ꯅꯪꯅ ꯑꯁꯨꯛ ꯌꯥꯝꯅ ꯍꯥꯏꯅꯕ ꯌꯥꯗ꯭ꯔꯤꯕꯁꯤꯕꯨ ꯀꯔꯤꯒꯤꯅꯣ ꯏꯃꯥ ꯏꯕꯨꯡꯉꯣ? ꯀꯔꯤꯒꯤꯅꯣ ꯍꯥꯏꯕ?" "ꯏꯃꯥ, ꯎꯅꯔꯨꯔꯒ ꯑꯩꯅ ꯏꯀꯥꯏꯅ ꯍꯜꯂꯛꯄꯗꯨꯔꯣ ꯏꯃꯥꯅ ꯄꯥꯝꯃꯤꯁꯦ? ꯑꯩꯅ ꯏꯀꯥꯏꯕꯁꯦ ꯃꯁꯤꯡ ꯊꯤꯉꯝꯗ꯭ꯔꯕꯅꯤꯅ ꯏꯀꯥꯏꯕꯒ ꯑꯝꯇ ꯈꯪꯉꯝꯃꯔꯣꯏ ꯁꯤ ꯅꯠꯇ꯭ꯔꯣ ꯏꯃꯥꯅ ꯈꯜꯂꯤꯕꯁꯦ? ꯂꯥꯏꯅ ꯇꯝꯃꯝꯃꯗꯤ ꯃꯔꯥꯏꯅꯅꯦ ꯅꯣꯡꯃ ꯅꯠꯇ꯭ꯔꯒ ꯅꯣꯡꯃ ꯅꯨꯄꯤ ꯑꯃ ꯁꯣꯏꯗꯅ ꯑꯩꯒꯤ ꯈꯜꯂꯒ ꯃꯔꯥꯏꯅ ꯃꯊꯟ ꯂꯥꯛꯆꯔꯁꯅꯤ ꯏꯃꯥ꯫ ꯁꯤꯗ ꯏꯃꯥꯅ ꯑꯁꯨꯛ ꯌꯥꯝꯅ ꯃꯊꯥ ꯁꯥꯔꯤꯗꯨꯕꯨ ꯀꯔꯤꯒꯤꯅꯣ? ꯑꯣꯏꯁꯨ ꯑꯣꯏꯔꯣꯏꯗꯕꯗ ꯅꯨꯄꯤꯗꯨ ꯎꯅꯔꯒ ꯀꯔꯤꯕꯨ ꯀꯥꯟꯅꯗꯧꯔꯤꯒꯦ? ꯃꯇꯝ ꯃꯥꯡꯅꯕꯅꯤ ꯏꯃꯥ꯫ ꯑꯗꯨꯅ ꯑꯩ ꯉꯝꯃꯣꯏꯀꯣ, ꯆꯠꯄ ꯉꯝꯃꯣꯏ꯫ ꯏꯃꯥꯅ ꯈꯔ ꯏꯟꯗꯣꯝꯆꯥꯗ ꯍꯥꯏꯗꯣꯛꯄꯤꯈꯣ꯫" "ꯍꯩ, ꯀꯔꯤꯒꯨꯝꯕ ꯅꯪꯅ ꯅꯨꯄꯤ ꯃꯆꯥꯗꯣ ꯍꯦꯛ ꯎꯅꯕ ꯆꯠꯇ꯭ꯔꯕ, ꯅꯪ ꯑꯩꯕꯨ ꯐꯠꯇꯦ ꯍꯥꯏꯅꯨꯀꯣ, ꯑꯩꯕꯨ ꯐꯠꯇꯦ ꯍꯥꯏꯅꯨ ꯍꯥꯏꯔꯤꯕꯁꯤꯅꯦ ꯑꯩꯅ꯫ ꯅꯪ ꯀꯌꯥ ꯅꯥꯇꯩ ꯆꯥꯔꯣꯏ꯫ ꯍꯥꯏꯗꯣꯛꯀꯦ ꯍꯥꯏꯔꯕꯁꯨ ꯅꯨꯄꯤꯗꯨꯒ ꯅꯣꯏ ꯅꯁꯥ ꯅꯁꯥ ꯎꯅꯖꯗꯨꯅꯅꯦ ꯍꯥꯏꯗꯣꯛꯅꯔꯨꯔꯣ꯫ ꯅꯗꯣꯝꯆꯥ ꯃꯦꯝꯆꯥꯗꯗꯤꯅꯦ ꯀꯔꯤꯝꯇ ꯍꯥꯏꯕ ꯌꯥꯔꯣꯏ꯫ ꯑꯩꯅꯅꯦ ꯌꯥꯔꯒ ꯁꯤꯜꯂꯤꯕꯅꯤ, ꯃꯥꯅ ꯁꯤꯜꯂꯤꯕꯗꯣ꯫ ꯑꯁꯨꯛ ꯋꯥꯈꯜ ꯇꯥꯗꯕ ꯃꯆꯥꯁꯤꯕꯨ ꯀꯔꯤ ꯃꯆꯥꯅꯣ? ꯅꯪꯒꯤ ꯐꯅꯕ ꯅꯠꯇ꯭ꯔꯣ ꯑꯩꯈꯣꯏꯅ ꯁꯤꯜꯂꯤꯕꯁꯤꯡꯁꯦ? ꯍꯥ? ꯅꯪꯅ ꯉꯝꯃꯣꯏ ꯍꯥꯏꯗꯅ ꯁꯤꯈꯥꯡ ꯍꯦꯛꯇ ꯈꯥꯡꯂꯤꯕꯗꯨꯕꯨ ꯀꯔꯤꯒꯤꯅꯣ? ꯆꯍꯤꯗꯣ ꯅꯪ ꯑꯉꯥꯡ ꯅꯠꯇ꯭ꯔꯦ ꯍꯥꯏꯕꯁꯦ ꯅꯁꯥꯅ ꯀꯔꯤꯝꯇ ꯈꯪꯗ꯭ꯔꯥ ꯅꯪꯕꯣ?" ꯃꯃꯥꯅ ꯍꯥꯏꯃꯟꯕꯗꯒꯤ ꯃꯥꯏꯃꯨ ꯑꯗꯨ ꯅꯨꯄꯤꯗꯨꯒ ꯎꯅꯕ ꯍꯥꯏꯕꯗꯨ ꯌꯥꯔꯝꯃꯤ꯫ ꯃꯥꯁꯨ ꯑꯃꯨꯛꯇꯪ ꯎꯅꯔꯒ ꯀꯔꯤꯅꯣ ꯍꯥꯏꯅ ꯌꯦꯡꯊꯣꯛꯂꯒꯦ ꯈꯜꯂꯤ꯫ ꯑꯗꯨꯅ ꯅꯨꯄꯤ ꯑꯗꯨꯒ ꯎꯅꯕꯒꯤ ꯃꯇꯝ ꯊꯥꯅꯔꯗꯨꯅ ꯅꯨꯄꯤꯗꯨꯒ ꯎꯅꯔꯝꯃꯤ꯫ "ꯀꯔꯤ ꯃꯤꯡ ꯀꯧꯒꯦ ꯁꯣꯝꯒꯤꯕꯣ?" "ꯏꯅꯦ ꯃꯦꯝꯆꯥ ꯍꯣꯏꯅ ꯀꯔꯤꯃꯠꯇ ꯍꯥꯏꯕꯤꯔꯛꯇꯕ꯭ꯔꯥ ꯍꯥꯏꯔꯤꯁꯤꯕꯣ? ꯃꯤꯡꯕꯨꯗꯤ ꯂꯤꯛꯂꯥ ꯀꯧꯖꯩ꯫ ꯏꯕꯨꯡꯒꯤꯗꯤ ꯃꯥꯏꯃꯨ ꯀꯧꯏ ꯍꯥꯏ ꯏꯅꯦꯅ꯫ ꯑꯗꯣ ꯏꯕꯨꯡꯁꯦ ꯋꯥ ꯀꯌꯥ ꯉꯥꯡꯒꯟꯗꯕ ꯃꯤꯗꯥ ꯑꯣꯏꯕ ꯃꯥꯜꯂꯦ꯫ ꯑꯩꯗꯤ ꯋꯥ ꯌꯥꯝꯅ ꯉꯥꯡꯒꯜꯂꯤꯀꯣ ꯏꯕꯨꯡ꯫ ꯏꯕꯨꯡꯅ ꯍꯩꯅꯔꯣꯏꯗ꯭ꯔꯗꯤ ꯈꯪꯗꯦ꯫" "ꯀꯩꯁꯨ ꯀꯥꯏꯗꯦꯗ꯫ ꯐꯩꯗ ꯋꯥ ꯉꯥꯡꯉꯤꯗꯣ꯫ ꯑꯗꯣ ꯑꯩꯗꯤ ꯀꯌꯥ ꯉꯥꯡꯕꯗꯤ ꯑꯣꯏꯗꯦ ꯑꯌꯥꯝꯕ ꯃꯇꯝꯗ꯫" "ꯑꯗꯣ ꯏꯕꯨꯡ, ꯏꯕꯨꯡꯁꯦ ꯆꯍꯤ ꯀꯌꯥꯃꯨꯛꯇꯤ ꯁꯨꯔꯒꯦ? ꯌꯦꯡꯕꯗ ꯅꯧ ꯅꯧ ꯂꯧꯕ ꯄꯥꯈꯪꯗꯤ ꯃꯥꯟꯕ ꯈꯤꯇꯪ ꯋꯥꯠꯄ꯫ ꯑꯗꯨꯒꯤ ꯁꯨꯝ ꯏꯁꯝ ꯁꯝꯅ ꯍꯪꯖꯕꯅꯤꯀꯣ ꯏꯕꯨꯡ, ꯂꯥꯟꯅꯗꯤ ꯈꯟꯅꯔꯣꯏꯁꯤꯀꯣ꯫" "ꯑꯩꯕꯨꯗꯤ 40ꯃꯨꯛ ꯁꯨꯖꯤꯜꯂꯦ꯫ ꯆꯍꯤꯕꯨꯗꯤ ꯏꯗꯣꯝꯆꯥ ꯃꯦꯝꯆꯥꯅ ꯍꯥꯟꯅ ꯍꯥꯏꯔꯛꯇ꯭ꯔꯥ ꯍꯥꯏꯁꯤꯕꯣ?" "ꯍꯥ? ꯀꯔꯤ ꯍꯥꯏꯕ? ꯆꯍꯤ 40 ꯍꯥꯏꯕ? ꯀꯩꯅꯣ ꯍꯥꯏꯁꯤꯕꯣ? ꯑꯩꯅ ꯆꯍꯤ 30꯫ ꯑꯁ, ꯏꯅꯦ ꯃꯦꯝꯆꯥꯅꯁꯨ ꯍꯥꯟꯅ ꯁꯤꯒꯤ ꯃꯇꯥꯡꯗꯗꯤ ꯀꯔꯤꯝꯇ ꯍꯥꯏꯔꯛꯇꯦꯅꯦ ꯑꯩꯉꯣꯟꯗ꯫ ꯅꯨꯄꯥꯗꯣ ꯌꯥꯝ ꯐꯩ, ꯁꯨꯕ ꯅꯣꯝꯕ ꯌꯥꯝꯅ ꯀꯟꯕꯅꯤ, ꯃꯊꯟꯇ ꯄꯣꯛꯄꯅꯤ, ꯂꯧ ꯄꯔꯤ ꯑꯗꯨꯛ ꯂꯩ, ꯏꯪꯈꯣꯜ ꯆꯥꯎ, ꯁꯤ ꯈꯛꯇꯅꯤ ꯃꯣꯏꯅ ꯑꯩꯉꯣꯟꯗ ꯍꯥꯏꯔꯤꯁꯤ꯫ ꯑꯁ, ꯑꯩꯕꯨ ꯀꯩ ꯈꯪꯉꯤ ꯏꯅꯦ ꯃꯦꯝꯆꯥꯗꯣ꯫" "ꯀꯩꯁꯨ ꯌꯥꯝꯅ ꯀꯟꯅ ꯍꯦꯟꯅ ꯈꯦꯠꯅꯕꯁꯨ ꯅꯠꯇꯕꯁꯤꯕꯨ, 10ꯃꯨꯛ ꯈꯛꯇꯁꯤꯕꯨ ꯀꯔꯤꯁꯨ ꯀꯥꯏꯗꯕ꯭ꯔꯥ ꯍꯥꯏꯅ ꯈꯟꯖꯩ ꯑꯩꯗꯤ꯫ ꯍꯌꯦꯡ ꯂꯩꯃꯤꯟꯅꯕꯗ ꯃꯣꯠꯄꯨ ꯆꯥꯟꯅꯔꯕꯗꯤ ꯅꯨꯡꯁꯤꯅ ꯅꯨꯡꯉꯥꯏꯅ ꯌꯨꯝ ꯄꯥꯟꯕꯗꯨ ꯅꯠꯇꯕ꯭ꯔꯣ? ꯃꯗꯨ ꯅꯠꯇ꯭ꯔꯅꯤ ꯃꯔꯨꯗꯤ? ꯆꯍꯤꯕꯨ ꯀꯔꯤꯁꯨ ꯀꯥꯏꯗꯕ꯭ꯔꯥ ꯍꯥꯏꯅ ꯈꯜꯂꯤ ꯑꯩꯗꯤ꯫" "ꯏꯕꯨꯡꯒꯤꯕꯨꯗꯤ ꯀꯔꯤꯁꯨ ꯀꯥꯏꯔꯝꯃꯣꯏ꯫ ꯑꯩꯗꯤ ꯁꯣꯝꯗ ꯌꯥꯝꯅ ꯀꯥꯏꯔꯕ ꯍꯥꯏꯖꯕ ꯇꯥꯔꯦ꯫ ꯑꯗꯨꯛ ꯂꯤꯔꯕ ꯅꯪꯒ ꯑꯩꯒ ꯀꯃꯥꯏꯅ ꯌꯨꯝ ꯄꯥꯟꯗꯨꯅ ꯂꯩꯃꯤꯟꯅꯗꯣꯏꯅꯣ? ꯏꯕꯨꯡꯁꯨ ꯋꯥꯈꯜ ꯌꯥꯎꯃꯟꯗꯕ ꯍꯥꯏꯗꯨꯅꯤ ꯁꯤꯗꯤ꯫ ꯅꯁꯥꯒꯤ ꯅꯁꯨꯡ ꯅꯃꯥꯟꯅꯕ ꯂꯣꯡꯒꯥ ꯑꯣꯏꯅ ꯊꯤꯕꯤꯌꯨꯗ ꯏꯕꯨꯡ꯫ ꯁꯤꯗꯤ ꯀꯌꯥ ꯅꯨꯡꯉꯥꯏꯒꯗꯧ ꯃꯥꯟꯗ꯭ꯔꯦ ꯑꯩꯒꯤ ꯑꯣꯏꯅꯗꯤ꯫ ꯑꯩ ꯆꯠꯂꯒꯦ꯫" "ꯑꯃꯨꯛꯇ ꯉꯥꯏꯕꯤꯈꯣ꯫ ꯑꯝꯇ ꯇꯞꯊꯕꯤꯈꯣ꯫ ꯑꯁ, ꯆꯠꯈ꯭ꯔꯦꯅꯦ ꯇꯧꯔꯤꯁꯦ꯫ ꯁꯤ ꯊꯣꯛꯀꯅꯤ ꯍꯥꯏꯗꯅ ꯍꯥꯟꯅꯗꯒꯤ ꯑꯩꯈꯣꯏ ꯏꯃꯥꯁꯤꯗ ꯀꯌꯥꯔꯛ ꯍꯟꯅ ꯍꯥꯏꯖꯕꯅꯤ꯫ ꯐꯔꯦꯗꯅ ꯍꯧꯖꯤꯛꯇꯤ꯫ ꯏꯀꯥꯏꯕ ꯅꯪꯕ ꯍꯥꯏꯕꯗꯣ ꯑꯣꯏꯔꯦꯗꯅ ꯍꯧꯖꯤꯛꯇꯤ꯫ ꯁꯤ ꯊꯣꯛꯀꯅꯤ ꯍꯥꯏꯕꯁꯦ ꯑꯩꯅ ꯅꯍꯥꯟ ꯑꯩꯈꯣꯏ ꯏꯃꯥꯗ ꯍꯥꯏꯔꯕꯅꯦꯕ ꯑꯩꯅ꯫" ꯃꯥꯏꯃꯨ ꯃꯌꯨꯝꯗ ꯍꯜꯂꯛꯇꯨꯅ ꯃꯃꯥꯗ ꯋꯥꯔꯤ ꯈꯨꯗꯤꯡꯃꯛ ꯑꯗꯨ ꯇꯝꯗꯨꯅ ꯍꯥꯏꯔꯝꯃꯤ꯫ ꯃꯥꯏꯃꯨ ꯁꯥꯎꯕꯗꯨꯁꯨ ꯂꯣꯏꯔꯦ ꯃꯃꯥꯗ꯫ "ꯅꯍꯥꯟ ꯑꯩꯅ ꯑꯣꯏꯔꯣꯏ ꯇꯧꯒꯨꯝꯁꯦꯗꯅ ꯏꯃꯥꯗ ꯀꯌꯥꯔꯛ ꯍꯟꯅ ꯍꯥꯏꯈꯤꯕ ꯅꯠꯇ꯭ꯔꯣ? ꯏꯃꯥꯅ ꯅꯝꯗꯅ ꯑꯩꯉꯣꯟꯗ ꯅꯨꯄꯤ ꯎꯅꯗꯕ ꯌꯥꯔꯣꯏ ꯍꯥꯏꯕꯒꯤ ꯊꯣꯛꯂꯤꯕ ꯉꯥꯛꯇ ꯅꯠꯇ꯭ꯔꯣ ꯁꯤꯕꯣ? ꯁꯤ ꯄꯨꯝꯅꯃꯛꯁꯦ ꯍꯧꯖꯤꯛꯇꯤ ꯏꯃꯥ ꯄꯦꯜꯂꯣ꯫ ꯑꯩꯅ ꯏꯀꯥꯏꯕ ꯅꯪꯂꯒ ꯃꯤꯒꯤ ꯅꯨꯄꯤꯗꯨꯒꯤ ꯃꯃꯥꯡꯗ ꯏꯃꯥ ꯅꯪ ꯄꯦꯜꯂꯣꯕ, ꯅꯪ ꯄꯦꯜꯂꯣ ꯍꯥꯏꯁꯤꯅꯤ꯫ ꯅꯨꯄꯤꯅꯦꯅ ꯃꯁꯛ ꯃꯇꯧꯒ ꯈꯔ ꯐꯖꯔꯗꯤ ꯐꯩ꯫ ꯑꯩꯅꯦ ꯈꯜꯂꯨ ꯈꯜꯂꯨꯔꯒ ꯈꯣꯏꯗꯧꯁꯦ ꯄꯪꯁꯥꯎꯗ ꯁꯥꯎꯅꯤꯡꯉꯦꯕ ꯑꯩ꯫ ꯃꯊꯪꯗꯒꯤ ꯑꯩꯉꯣꯟꯗ ꯅꯨꯄꯤ ꯎꯅꯔꯨꯆꯣ ꯀꯥꯏꯅ ꯍꯥꯏꯔꯣ ꯈꯪ꯫" "ꯍꯩ, ꯉꯥꯏꯈꯣꯅꯦ ꯏꯃꯥ ꯏꯕꯨꯡꯉꯣ ꯅꯪꯕꯣ꯫ ꯋꯥꯁꯦ ꯃꯦꯟ ꯇꯥꯅ ꯁꯥꯟꯅꯕ ꯁꯨꯛꯌꯥ ꯃꯌꯥꯗꯕꯁꯤꯕꯨ ꯀꯔꯤ ꯃꯆꯥꯅꯣ ꯈꯪꯗꯦꯗ ꯑꯁꯤꯕꯣ꯫ ꯑꯩꯕꯨ ꯀꯔꯝꯍꯥꯏꯅ ꯇꯧꯗꯣꯏꯅꯣ ꯁꯤꯕꯣ? ꯃꯤꯒꯤ ꯅꯨꯄꯤ ꯃꯆꯥꯗꯨꯗ ꯈꯔ ꯊꯦꯝ ꯅꯧꯗꯅ ꯍꯥꯏꯔꯗꯤ ꯑꯗꯨꯝ ꯃꯌꯥꯔꯒꯗꯕꯁꯤꯗ꯫ ꯃꯥꯅ ꯑꯣꯏꯅ ꯑꯩꯉꯣꯟꯗ ꯑꯗꯨꯝ ꯑꯣꯟꯈꯠꯂꯛꯇꯅꯒ ꯇꯧꯖ ꯁꯥꯔꯗꯅ ꯀꯌꯥꯗꯅꯣꯕ? ꯊꯦꯝ ꯅꯧ ꯇꯧꯕꯗ ꯌꯥꯗꯕ ꯅꯨꯄꯤ ꯑꯝꯇ ꯂꯩꯇꯦ ꯍꯥꯏꯕꯁꯦ ꯑꯩꯒꯤ ꯏꯆꯥ ꯅꯨꯄꯥꯁꯦ ꯈꯪꯗ꯭ꯔ ꯃꯥꯜꯂꯦꯅꯦ ꯁꯦ꯫" ꯅꯣꯡꯃꯒꯤ ꯅꯨꯃꯤꯠꯅꯤ ꯃꯦꯝꯆꯥ ꯆꯥꯎꯕꯤꯍꯣꯏꯗ ꯍꯪꯒꯥꯝ ꯈꯔ ꯄꯨꯗꯨꯅ ꯂꯥꯛꯂꯝꯃꯤ꯫ "ꯁꯤ ꯆꯥꯎꯕꯤ, ꯍꯪꯒꯥꯝꯁꯤ ꯑꯣꯟꯊꯣꯛꯅ ꯐꯈ꯭ꯔꯦ ꯀꯨꯝꯁꯤꯗꯤ꯫ ꯏꯆꯦ ꯄꯤꯖꯅꯤꯡꯃꯟꯗꯅ ꯆꯔꯥ ꯑꯃ ꯍꯦꯛꯂꯛꯄꯅꯤ ꯏꯆꯦ꯫ ꯆꯝꯊꯣꯡ ꯆꯥꯋꯣ, ꯌꯥꯝ ꯍꯥꯎꯕꯅꯤ꯫" "ꯑꯣꯟꯊꯣꯛꯅ ꯍꯥꯎꯔꯅꯤꯗ ꯃꯦꯝꯆꯥ, ꯍꯣꯔꯦꯟ ꯅꯨꯃꯤꯗꯥꯡ ꯊꯣꯡꯂꯒꯦ꯫ ꯑꯗꯣ ꯃꯦꯝꯆꯥ, ꯅꯪꯕꯨ ꯅꯍꯥꯟꯒꯤꯗꯨꯕꯨ ꯀꯃꯥꯏꯅ ꯇꯧꯔꯤꯅꯣ? ꯅꯪꯅꯗꯤ ꯅꯨꯄꯤ ꯃꯆꯥꯗꯨꯅ ꯂꯣꯏꯅ ꯈꯪꯉꯦ ꯍꯥꯏ꯫ ꯑꯗꯩ ꯑꯩꯁꯨ ꯏꯕꯨꯡꯉꯣꯗ ꯅꯝꯗꯅ ꯆꯠꯍꯟꯗꯅ ꯇꯧꯔꯦ ꯁꯣꯝꯗꯅ꯫ ꯑꯗꯨꯒ ꯆꯠꯂꯨꯔꯒ ꯅꯨꯄꯤꯗꯨꯅ ꯆꯍꯤ ꯈꯪꯕꯗꯒꯤ ꯆꯦꯟꯈ꯭ꯔꯦꯅ꯫ ꯑꯁ, ꯂꯣꯏꯔꯦ ꯏꯕꯦꯝꯃ, ꯁꯣꯝꯗꯗꯤ ꯋꯥ ꯊꯣꯛꯅꯗꯅ ꯑꯃꯨꯛ ꯇꯣꯏꯕ꯫ ꯅꯪꯕꯨ ꯍꯥꯟꯅ ꯅꯨꯄꯤꯗꯨꯗ ꯀꯔꯤꯝꯇ ꯍꯥꯏꯍꯧꯗ꯭ꯔꯕ꯭ꯔꯥ ꯏꯕ?" "ꯏꯆꯦ ꯆꯥꯎꯕꯤ, ꯑꯩꯁꯨ ꯁꯨꯛꯍꯥꯏ ꯍꯥꯏꯗꯕꯃꯛꯇꯤ ꯅꯠꯇꯦ ꯅꯨꯄꯤꯗꯨꯗ꯫ ꯍꯥꯟꯅꯗꯒꯤ ꯅꯨꯄꯥꯗꯣ ꯆꯍꯤꯕꯨꯗꯤ ꯈꯔ ꯌꯥꯝꯃꯤꯗꯅ ꯍꯥꯏꯔꯤꯕꯅꯤ꯫ ꯑꯗꯣ ꯃꯥꯅ ꯑꯗꯨꯝꯅꯒ ꯍꯥꯏꯔꯒ ꯆꯠꯈꯤ ꯍꯥꯏꯕꯗꯨꯗꯤ ꯑꯩꯁꯨ ꯁꯥꯎꯅꯤꯡꯗꯅ ꯂꯩꯔꯝꯂꯤꯕꯅꯤ ꯏꯆꯦ꯫ ꯃꯥꯕꯨ ꯀꯌꯥꯝ ꯐꯖꯕ ꯅꯨꯄꯤꯅꯣ? ꯃꯥ ꯅꯠꯇ꯭ꯔꯁꯨ ꯅꯨꯄꯤ ꯗꯃꯥ ꯗꯃꯥ ꯂꯩ ꯀꯩꯅꯣ꯫ ꯅꯨꯡꯉꯥꯏꯅ ꯂꯩꯖꯧ ꯍꯥꯏꯗꯅ ꯁꯤꯟꯕꯤꯕꯅꯤ꯫ ꯌꯥꯗ꯭ꯔꯒ ꯇꯣꯛꯆꯔꯦ ꯀꯩꯅꯣ꯫" "ꯍꯣꯏꯁꯦ, ꯍꯣꯏꯁꯦ, ꯍꯧꯈ꯭ꯔꯗꯤ ꯍꯧꯈ꯭ꯔꯦꯗꯅ, ꯇꯣꯛꯑꯁꯤ ꯁꯤꯒꯤ ꯋꯥꯔꯤꯁꯦ꯫ ꯑꯃꯨꯛ ꯍꯜꯂꯛꯂꯔꯣꯏꯗꯕꯅꯤ꯫ ꯁꯤꯗ ꯏꯕꯥꯅꯤꯅ ꯑꯃꯨꯛ ꯅꯩꯅꯗꯅ ꯀꯥꯟꯅꯕ ꯀꯔꯤꯝꯇ ꯄꯨꯔꯛꯀꯗꯕꯁꯨ ꯅꯠꯇꯦ꯫ ꯑꯗꯨꯒꯤ ꯁꯔꯨꯛ ꯑꯅꯧꯕ ꯋꯥ ꯑꯃ ꯈꯟꯅꯕꯅ ꯐꯩ ꯃꯦꯝꯆꯥ꯫ ꯑꯅꯧꯕ ꯀꯔꯤ ꯄꯥꯎ ꯂꯩꯒꯦ? ꯍꯥ? ꯅꯠꯇꯦ, ꯑꯇꯩ ꯀꯔꯤ ꯑꯝꯇ ꯌꯦꯡꯗ꯭ꯔꯕ꯭ꯔꯥ ꯍꯥꯏ ꯋꯥꯅꯤ ꯃꯦꯝꯆꯥ ꯅꯪꯕꯣ?" "ꯌꯦꯡꯗꯗꯤ ꯀꯩꯅꯣ ꯏꯆꯦ ꯆꯥꯎꯕꯤ꯫ ꯑꯅꯧꯕ ꯇꯒꯠ ꯇꯒꯠ ꯇꯦꯛꯄ ꯌꯥꯝꯅ ꯅꯨꯡꯁꯤꯕ ꯅꯨꯄꯤ ꯃꯆꯥ ꯑꯃꯗꯤ ꯂꯩꯔꯦ ꯍꯥꯏ ꯋꯥꯅꯤ ꯏꯆꯦ ꯅꯪꯕꯣ꯫ ꯑꯁ, ꯋꯥ ꯉꯥꯡꯕ ꯀꯥꯁꯦ ꯅꯨꯡꯁꯤꯈ꯭ꯔꯖꯥꯠꯅꯤ꯫ ꯃꯁꯛꯁꯨ ꯑꯗꯨꯝ ꯐꯖꯩ꯫ ꯁꯤꯃꯗꯤ ꯏꯕꯨꯡꯉꯣꯅ ꯁꯣꯏꯗꯅ ꯄꯥꯝꯃꯅꯤ ꯏꯆꯦ꯫ ꯅꯨꯄꯤꯗꯣ ꯑꯩꯒ ꯁꯛ ꯁꯛ ꯎꯅꯔꯕꯅꯤꯅꯦ ꯏꯆꯦ ꯅꯪꯕꯣ꯫ ꯑꯩꯈꯣꯏꯒꯤ ꯏꯄꯟ ꯀꯨꯜꯂꯗꯣ, ꯃꯥꯒꯤ ꯍꯦꯛ ꯃꯅꯥꯎ ꯅꯨꯄꯥꯁꯤꯡꯒꯤ ꯃꯆꯥꯁꯤꯡ ꯊꯣꯛꯄꯅꯤꯅꯦ ꯏꯆꯦ꯫ ꯃꯥꯒ ꯑꯃꯨꯛꯇꯪ ꯎꯅꯍꯟꯗꯨꯅ ꯋꯥꯔꯤ ꯁꯥꯟꯅꯍꯟꯗꯕ ꯌꯥꯗꯦ ꯏꯆꯦ꯫ ꯅꯨꯄꯤ ꯃꯆꯥꯗꯨꯗꯕꯨꯗꯤ ꯑꯩꯅ ꯅꯍꯥꯟ ꯋꯥꯁꯦ ꯍꯧꯗꯣꯛꯑꯝꯃꯕꯅꯤ ꯏꯆꯦ꯫ ꯃꯁꯥꯅꯁꯨ ꯌꯥꯅꯤꯡꯕꯒꯤ ꯋꯥ ꯉꯥꯡꯖꯍꯧꯔꯕꯅꯤꯀꯣ꯫ ꯍꯥ? ꯁꯦꯡꯉꯕ ꯅꯪ ꯍꯥꯏꯁꯤꯕꯨ ꯃꯦꯝꯆꯥ? ꯑꯗꯣ ꯅꯪꯕꯨ ꯏꯕꯨꯡꯉꯣꯒꯤ ꯆꯍꯤꯒꯗꯣ ꯂꯣꯏꯅ ꯍꯥꯏꯔꯝꯂꯕ ꯅꯠꯇ꯭ꯔꯣ? ꯍꯌꯦꯡ ꯑꯃꯨꯛ ꯎꯅꯔꯒ ꯆꯍꯤ ꯈꯪꯕꯗ ꯆꯦꯟꯕꯤ ꯑꯃꯨꯛ ꯑꯣꯏꯔꯝꯒꯅꯤꯀꯣ꯫ ꯑꯗꯨꯁꯨ ꯑꯃꯨꯛ ꯍꯟꯗꯛꯀꯤ ꯑꯗꯨꯝꯅꯒ ꯇꯧꯔꯕꯗꯤꯅꯦ ꯃꯦꯝꯆꯥ, ꯑꯩꯗꯤ ꯃꯊꯪꯗ ꯃꯥꯒꯤ ꯅꯨꯄꯤꯒꯤ ꯃꯇꯥꯡꯗ ꯋꯥ ꯍꯧꯗꯣꯛꯄ ꯁꯨꯡꯉꯝ ꯍꯦꯛ ꯉꯝꯒꯗꯧ ꯃꯥꯟꯗ꯭ꯔꯦ ꯏꯕꯦꯝꯃ꯫ ꯍꯟꯗꯛꯇꯤ ꯁꯣꯏꯗꯅ ꯌꯥꯔꯅꯤ ꯏꯆꯦ ꯆꯧꯕꯤ꯫ ꯅꯨꯄꯤ ꯃꯆꯥꯗꯨꯁꯨ ꯃꯁꯛ ꯃꯇꯧꯒ ꯌꯥꯝ ꯅꯨꯡꯁꯤꯈ꯭ꯔꯖꯥꯠꯅꯤ꯫ ꯏꯕꯨꯡꯉꯣꯅ ꯁꯣꯏꯗꯅ ꯄꯥꯝꯕ ꯍꯥꯏꯕꯗꯣ ꯑꯣꯏꯔꯗꯕꯅꯤ ꯏꯆꯦ꯫ ꯈꯪꯗ꯭ꯔꯦꯗ ꯆꯥꯎꯕꯤ, ꯃꯁꯤꯗ ꯅꯨꯄꯤ ꯑꯃ ꯊꯤꯗꯨꯅ ꯃꯌꯨꯝ ꯃꯀꯩ ꯄꯥꯟꯗꯨꯅ ꯅꯦ ꯇꯥꯅ ꯍꯦꯛ ꯂꯩꯇ꯭ꯔꯤꯕ ꯐꯥꯎꯕ ꯑꯩ ꯁꯤꯐꯝꯒ ꯑꯃꯠꯇ ꯈꯪꯒꯗꯧꯕ ꯃꯥꯟꯗ꯭ꯔꯦ ꯃꯦꯝꯆꯥ꯫ ꯆꯍꯤꯗꯤ ꯅꯣꯡꯃ ꯅꯣꯡꯃꯒꯤ ꯁꯨꯝ ꯁꯨꯝ ꯍꯧꯒꯠꯂꯛꯏꯗꯣ꯫ ꯑꯩꯅ ꯅꯣꯡꯃ ꯅꯣꯡꯃꯒꯤ ꯁꯨꯝ ꯈꯖꯤꯛ ꯈꯖꯤꯛꯇꯒꯤ ꯁꯨꯝ ꯁꯨꯝ ꯁꯣꯟꯖꯤꯜꯂꯛꯀꯅꯤ꯫ ꯅꯨꯄꯤ ꯐꯅꯗꯤ ꯌꯥꯝꯃꯝꯃꯅꯤ꯫ ꯃꯥꯒꯤꯅꯤ ꯍꯥꯏꯗꯅ ꯑꯩꯈꯣꯏꯅ ꯁꯤꯟꯗꯨꯅ ꯂꯥꯛꯂꯤꯕꯁꯦ ꯑꯃꯠꯇ ꯍꯦꯛ ꯑꯣꯏꯕ ꯀꯧꯕ ꯂꯩꯇꯦ꯫ ꯃꯔꯥꯏꯕꯛ ꯑꯁꯤꯗ ꯅꯨꯄꯤ ꯍꯥꯏꯕ ꯅꯨꯄꯤꯗꯣ ꯑꯃꯠꯇ ꯍꯦꯛ ꯇꯝꯂꯝꯗ꯭ꯔꯕ꯭ꯔꯥ ꯈꯪꯗ꯭ꯔꯦꯗ ꯃꯦꯝꯆꯥ꯫ ꯊꯤꯗꯅ ꯇꯣꯛꯑꯗ꯭ꯔꯥ ꯑꯩ ꯈꯪꯗ꯭ꯔꯦꯗ꯫ ꯀꯔꯤꯒꯤ ꯊꯤꯔꯣꯏꯗꯧꯔꯤꯕꯅꯣ ꯏꯆꯦ ꯆꯥꯎꯕꯤ? ꯑꯩꯈꯣꯏ ꯃꯌꯥꯝ ꯑꯃ ꯂꯩꯔꯤꯕꯁꯤꯗꯤ꯫ ꯅꯨꯄꯥ ꯍꯥꯏꯕꯁꯤꯗꯤ 100ꯒꯤ ꯃꯄꯨꯅꯤ ꯍꯥꯏꯗꯅ ꯍꯥꯏꯅꯔꯤꯕꯅꯤ꯫ ꯑꯃ ꯌꯥꯗ꯭ꯔꯦꯗꯅ ꯑꯃ ꯁꯤꯟꯅꯤ, ꯑꯃꯃꯨꯛ ꯌꯥꯗ꯭ꯔꯦ ꯑꯃꯃꯨꯛ ꯊꯤꯅꯤ꯫ ꯁꯤ ꯀꯔꯤꯝꯇ ꯈꯜꯂꯨꯅꯨ ꯏꯆꯦ꯫ ꯑꯗꯨꯒꯅꯦ ꯏꯆꯦ, ꯍꯟꯗꯛꯀꯤꯁꯤ ꯍꯣꯔꯦꯟꯃꯛ ꯍꯦꯛꯇ ꯅꯪꯅ ꯏꯕꯨꯡꯉꯣꯗ ꯍꯧꯗꯣꯛꯑꯣ꯫ ꯃꯁꯤꯗꯤ ꯁꯣꯏꯍꯜꯂꯒꯨꯝꯁꯤ ꯏꯆꯦ꯫ ꯑꯩꯁꯨ ꯍꯟꯅꯅꯕ ꯇꯧꯔꯒꯦ, ꯃꯇꯝꯁꯦ ꯊꯦꯡꯖꯤꯜꯂꯛꯑꯦ꯫ ꯑꯃꯨꯛ ꯄꯥꯎꯗꯣ ꯍꯣꯗꯣꯛꯅꯔꯁꯤ꯫ ꯍꯣꯏ, ꯍꯣꯏ, ꯂꯥꯛꯑꯣ, ꯂꯥꯛꯑꯣ, ꯑꯩ ꯊꯤꯟꯗꯣꯛꯀꯦ ꯑꯗꯨꯗꯤ꯫ ꯅꯨꯃꯤꯠꯇꯨꯃꯗꯤ ꯆꯥꯎꯕꯤ ꯃꯆꯥꯅꯨꯄꯥꯗ ꯋꯥꯗꯣ ꯍꯧꯗꯣꯛꯂꯝꯗ꯭ꯔꯦ꯫ ꯍꯌꯦꯡ ꯅꯤꯡꯊꯤꯅ ꯋꯥꯔꯤ ꯁꯥꯔꯒꯦ ꯍꯥꯏꯗꯨꯅ ꯀꯔꯤꯝꯇ ꯇꯝꯂꯝꯗꯦ꯫ ꯆꯥꯎꯕꯤꯗꯨ ꯅꯣꯡꯉꯥꯜꯂꯕ ꯃꯇꯨꯡ ꯃꯥꯏꯃꯣ ꯑꯗꯨ ꯊꯕꯛ ꯑꯃ ꯆꯠꯅꯕꯒꯤ ꯂꯣꯏꯁꯤꯟꯗꯨꯅ ꯊꯣꯛꯂꯛꯏ꯫ "ꯍꯩ, ꯀꯗꯥꯏ ꯆꯠꯇꯣꯏꯅꯣ ꯅꯪꯗꯤ? ꯆꯥꯛꯁꯨ ꯂꯣꯏꯔꯛꯀꯗꯧꯔꯦ, ꯆꯥꯛ ꯆꯥꯔꯒ ꯆꯠꯂꯨꯗꯅ ꯅꯪꯕꯣ꯫ ꯆꯠꯊꯣꯛꯀꯦ ꯍꯥꯏꯔꯕꯁꯨ꯫" "ꯏꯇꯥꯎ ꯇꯣꯝꯕꯒ ꯊꯪꯅꯕ ꯈꯨꯜꯗ ꯃꯤ ꯑꯃꯇ ꯎꯅꯔꯨꯒꯦ ꯇꯧꯕꯅꯦꯕ꯫ ꯊꯨꯅ ꯍꯜꯂꯛꯀꯅꯤꯗ, ꯆꯥꯛꯇꯣ ꯍꯜꯂꯛꯂꯒ ꯑꯣꯏꯅ ꯆꯥꯔꯒꯦ꯫ ꯀꯩꯁꯨ ꯀꯨꯏꯒꯗꯕ ꯅꯠꯇꯦ꯫" "ꯍꯩ, ꯏꯃꯥ ꯅꯪꯒ ꯁꯥꯟꯅꯒꯗꯕ ꯋꯥꯔꯤ ꯌꯥꯝ ꯂꯩꯀꯣ꯫ ꯅꯪꯅ ꯌꯨꯝꯒꯤ ꯃꯈꯥꯁꯦ ꯁꯨꯛꯂꯩ ꯍꯦꯛ ꯂꯩꯕ ꯁꯪꯗ꯭ꯔꯕꯅꯤ꯫ ꯊꯕꯛ ꯑꯃꯨꯛ ꯆꯠ, ꯂꯧꯕꯨꯛꯇ ꯑꯃꯨꯛ ꯆꯠ, ꯑꯃꯗ ꯑꯃꯨꯛ ꯆꯠ, ꯒ꯭ꯌꯥꯟ ꯃꯦꯟꯒꯅꯦ ꯅꯤꯡꯊꯤꯅ ꯇꯥꯅ ꯋꯥꯔꯤ ꯋꯥꯇꯥꯏ ꯁꯥꯟꯅꯕ ꯍꯥꯏꯕꯗꯣ ꯁꯨꯛꯐꯪ ꯍꯦꯛ ꯐꯪꯗ꯭ꯔꯕꯅꯤ꯫" "ꯀꯔꯤ ꯋꯥꯔꯤꯅꯣ ꯏꯃꯥ?" "ꯍꯩ, ꯌꯦꯡꯉꯣ, ꯅꯨꯄꯤ ꯃꯆꯥ ꯑꯐꯕ ꯑꯃ ꯂꯩꯔꯦ, ꯏꯃꯥ ꯏꯕꯨꯡꯉꯣ꯫ ꯃꯁꯛꯀꯗꯣ ꯅꯨꯡꯁꯤꯈ꯭ꯔꯕꯖꯥꯠ꯫ ꯍꯦꯛ ꯌꯦꯡꯕꯗ ꯅꯪꯁꯨꯅꯦ, ꯅꯪꯅ ꯄꯥꯝꯅꯤ ꯈꯪꯉꯤ ꯏꯃꯥꯅ꯫ ꯆꯍꯤ ꯌꯥꯝꯅ ꯅꯧꯔꯤꯕ ꯑꯉꯥꯡꯅꯤ꯫ ꯍꯟꯗꯛꯇꯤꯅꯦ, ꯏꯆꯥꯒꯤ ꯃꯥꯏ ꯆꯣꯞꯄꯔꯣꯏ꯫ ꯅꯨꯄꯤ ꯃꯆꯥꯗꯨꯗ ꯍꯥꯟꯅꯅ ꯅꯪꯒꯤ ꯆꯍꯤꯒꯗꯣ ꯍꯥꯏꯗꯨꯅ ꯈꯪꯍꯟꯈ꯭ꯔꯕꯅꯤ꯫ ꯑꯗꯨꯅ ꯅꯪ ꯑꯃꯨꯛꯇꯪ ꯆꯠꯇꯨꯅꯅꯦ, ꯎꯅꯅꯕ ꯇꯧꯁꯤ ꯃꯥꯒꯤ ꯃꯥꯏꯕꯨ꯫ ꯅꯨꯄꯤꯗꯨꯅꯁꯨ ꯃꯁꯥꯅ ꯌꯥꯔꯕꯅꯤ꯫" "ꯁꯧꯔꯕ ꯏꯃꯥ, ꯊꯕꯛ ꯆꯠꯂꯝꯗꯥꯏꯁꯤꯗ ꯑꯩꯈꯣꯏ ꯏꯃꯥꯒꯤ ꯍꯧꯅꯕꯤꯁꯦ ꯍꯦꯛꯇ ꯇꯧꯔꯛꯀꯅꯤꯕ꯫ ꯍꯟꯗꯛꯇꯤꯅꯦ, ꯏꯃꯥꯅ ꯑꯣꯏꯅ ꯆꯠꯇꯨꯅ ꯎꯅꯔꯨꯔꯣ, ꯑꯗꯨꯒ ꯌꯨꯝꯁꯤꯗ ꯑꯗꯨꯝ ꯄꯨꯁꯤꯟꯕꯤꯔꯛꯑꯣ꯫ ꯀꯩꯅꯣ ꯈꯪꯗꯦ ꯍꯥꯏꯕꯅꯤꯗ꯫ ꯍꯦꯛ ꯇꯧꯔꯒ ꯅꯨꯄꯤ, ꯍꯦꯛ ꯇꯧꯔꯒ ꯅꯨꯄꯤ꯫ ꯅꯠꯇꯦ, ꯁꯤꯒꯤ ꯋꯥꯔꯤꯁꯤ ꯅꯠꯇꯕ ꯑꯇꯣꯞꯄ ꯋꯥꯔꯤ ꯑꯝꯇ ꯂꯩꯇ꯭ꯔꯕ꯭ꯔꯕ ꯏꯃꯥ? ꯅꯠꯇꯦ, ꯀꯔꯤꯝꯇ ꯂꯩꯇ꯭ꯔꯕ꯭ꯔꯥ ꯍꯥꯏꯕꯅꯤꯗ꯫ ꯑꯩꯁꯤ ꯅꯣꯏꯒꯤ ꯅꯨꯄꯤꯗꯨ ꯊꯤꯗ꯭ꯔꯕꯗꯤ ꯑꯩ ꯍꯤꯡꯕ ꯑꯝꯇ ꯌꯥꯔꯣꯏ ꯍꯥꯏꯕ꯭ꯔꯕ ꯏꯃꯥ?" "ꯍꯩ, ꯅꯪꯒꯤ ꯐꯅꯅꯕꯅꯤꯅꯦ ꯏꯃꯥꯅ ꯍꯥꯏꯔꯤꯁꯦ꯫ ꯅꯌꯨꯝ ꯅꯀꯩ ꯄꯥꯟꯗ꯭ꯔꯕꯗꯤ ꯍꯌꯦꯡ ꯑꯩꯅ ꯁꯤꯈ꯭ꯔ ꯃꯇꯨꯡꯗ ꯅꯪꯕꯨ ꯀꯅꯥꯒ ꯂꯩꯍꯧꯗꯧꯔꯤꯒꯦ? ꯋꯥ ꯌꯥꯝꯅ ꯉꯥꯡꯅꯔꯣꯏꯁꯤꯀꯣ, ꯌꯥꯝ ꯉꯥꯡꯅꯔꯣꯏꯁꯤ꯫ ꯅꯪꯒꯤ ꯐꯅꯅꯕꯅꯤ ꯏꯃꯥꯅ ꯁꯤꯜꯂꯤꯕꯁꯦ꯫ ꯅꯪ ꯒ꯭ꯌꯥꯟ ꯈꯔ ꯇꯥꯎ꯫ ꯑꯩꯅ ꯍꯥꯏꯔꯤꯁꯤꯅꯤꯀꯣ, ꯅꯪ ꯒ꯭ꯌꯥꯟ ꯇꯥꯎ ꯏꯃꯥ ꯏꯕꯨꯡꯉꯣ꯫ ꯅꯨꯄꯤ ꯃꯆꯥꯗꯣ ꯅꯪ ꯎꯅꯗꯕ ꯌꯥꯗꯕꯅꯤ꯫ ꯃꯤꯒꯤ ꯃꯆꯥꯗꯨꯗꯕꯨ ꯍꯥꯏꯈ꯭ꯔꯒ ꯎꯅꯕ ꯆꯠꯂꯔꯣꯏ ꯑꯗꯨꯕꯨ ꯍꯦꯛꯇ ꯌꯥꯔꯗ꯭ꯔꯣ? ꯍꯥ? ꯌꯥꯔꯣꯏꯗꯕ ꯊꯕꯛꯇꯣ ꯇꯧꯅꯨ, ꯇꯧꯅꯨ ꯍꯥꯏꯔꯤꯁꯤꯅꯤꯀꯣ ꯏꯃꯥꯅ꯫ ꯑꯣ, ꯑꯗꯨꯕꯣꯕ, ꯏꯃꯥ ꯑꯣꯏꯅ ꯆꯠꯂꯒ ꯎꯅꯕꯤꯔꯨꯔꯣ꯫ ꯑꯩꯗꯤ ꯉꯝꯃꯔꯣꯏꯕ ꯎꯅꯕ ꯆꯠꯄꯗꯣ꯫" ꯇꯣꯝꯕꯅ, "ꯀꯩ ꯋꯥꯔꯤꯅꯣ ꯏꯃꯥ? ꯑꯩꯁꯨ ꯈꯪꯕ ꯇꯥꯕ ꯌꯥꯕ꯭ꯔꯣ ꯅꯣꯏꯒꯤ ꯋꯥꯔꯤꯗꯨꯕꯣ?" "ꯍꯩ ꯇꯣꯝꯕ, ꯅꯪꯒꯤ ꯅꯇꯥꯎꯁꯦ ꯋꯥꯈꯜ ꯌꯥꯝꯅ ꯌꯥꯎꯗꯦꯅꯦ꯫ ꯋꯥ ꯑꯝꯇ ꯅꯤꯡꯊꯤꯅ ꯃꯦꯟ ꯃꯥꯟ ꯇꯥꯅ ꯈꯟꯅꯕ ꯍꯥꯏꯕꯗꯣ ꯁꯨꯛꯌꯥ ꯍꯦꯛ ꯌꯥꯗ꯭ꯔꯕꯅꯤ꯫ ꯏꯃꯥꯅ ꯁꯤꯜꯂꯤꯕ ꯃꯌꯥꯝꯁꯦ ꯃꯥꯒꯤꯗꯃꯛꯇ ꯃꯥꯒꯤ ꯉꯥꯛꯇ ꯅꯠꯇ꯭ꯔ ꯍꯥꯏꯕ? ꯃꯥꯕꯨ ꯑꯁꯨꯝꯅ ꯀꯌꯥꯝ ꯀꯨꯏꯅ ꯅꯨꯄꯤ ꯊꯤꯗꯅ ꯂꯩꯕ ꯌꯥꯒꯗꯒꯦ? ꯅꯨꯄꯤ ꯃꯆꯥ ꯑꯃ ꯂꯩꯔꯦ, ꯃꯗꯨ ꯑꯃꯨꯛꯇ ꯎꯅꯔꯨꯗꯨꯅ ꯁꯛ ꯈꯪꯅꯔꯨꯆꯣ ꯍꯥꯏꯔꯤꯕ꯫ ꯑꯗꯨꯒꯤꯅꯤ ꯃꯥꯒ ꯑꯩꯒ ꯉꯁꯥꯏꯗꯒꯤ ꯉꯥꯡꯅꯔꯤꯕ ꯃꯌꯥꯝꯁꯦ꯫ ꯅꯨꯄꯤꯗꯨꯅꯁꯨ ꯃꯁꯥꯅ ꯌꯥꯔꯕꯅꯤ꯫ ꯑꯗꯩ ꯃꯥꯒꯤ ꯆꯍꯤꯗꯣ ꯅꯨꯄꯤ ꯃꯆꯥꯗꯨꯅ ꯂꯣꯏꯅ ꯈꯪꯂꯕꯅꯤ꯫ ꯃꯁꯤꯗ ꯃꯥꯅ ꯎꯅꯔꯨꯆꯣ ꯍꯥꯏꯕꯁꯤ ꯌꯥꯗ꯭ꯔꯤꯁꯤ ꯀꯔꯤꯒꯤꯅꯣ ꯍꯥꯏꯕꯅꯤꯗ꯫ ꯏꯃꯥꯅ ꯍꯥꯏꯔꯤꯁꯤ ꯀꯔꯤ ꯀꯥꯏꯒꯦ? ꯍꯦꯛ ꯍꯥꯏꯔꯨꯔꯒꯅ ꯑꯩ ꯑꯣꯏꯅ ꯆꯠꯂꯒ ꯎꯅꯔꯨꯆꯣ ꯍꯥꯏꯌꯦ꯫ ꯅꯠꯇꯦ, ꯁꯤꯕꯨ ꯀꯔꯤ ꯍꯥꯏꯅꯣ ꯁꯤꯅꯤꯗ꯫ ꯅꯨꯄꯤꯗꯨꯅꯗꯤ ꯆꯍꯤ ꯈꯪꯉꯤ ꯍꯥꯏ꯫ ꯑꯗꯨꯗꯤ ꯀꯔꯤꯝꯇ ꯑꯀꯥꯏꯕ ꯂꯩꯇ꯭ꯔꯤ ꯀꯩꯅꯣ꯫ ꯑꯃꯨꯛꯇꯪ ꯐꯖꯅ ꯎꯅꯔꯨꯔꯒ ꯁꯛꯈꯪ ꯃꯥꯏꯈꯪꯅꯕꯗꯨꯅ ꯐꯠꯇ꯭ꯔꯣ ꯏꯇꯥꯎ? ꯏꯃꯥꯅ ꯍꯥꯏꯁꯦ ꯅꯪꯒꯤ ꯐꯅꯕꯅꯤ ꯀꯩꯅꯣ ꯁꯤꯗꯤ꯫ ꯑꯦ, ꯅꯪꯁꯨꯕ꯫ ꯂꯥꯛꯄꯒ ꯌꯥꯎꯁꯤꯜꯂꯕ ꯅꯪꯁꯨ ꯑꯃꯨꯛ꯫ ꯑꯩ ꯆꯠꯂꯝꯃꯒꯦ, ꯅꯪ ꯂꯩꯍꯧꯔꯣ꯫ ꯁꯤꯗ ꯏꯃꯥꯒ ꯑꯗꯨꯝ ꯋꯥ ꯈꯟꯅꯍꯧꯔꯣꯀꯣ ꯅꯪ꯫ ꯅꯣꯏꯅꯤ ꯈꯟꯅꯍꯧꯔꯣ, ꯑꯩ ꯆꯠꯂꯒꯦ꯫ ꯀꯌꯥ ꯐꯠꯇ꯭ꯔꯤꯕ ꯃꯆꯥꯅꯤ ꯌꯦꯡꯉꯨꯅꯦ ꯁꯦ꯫ ꯏꯃꯥ, ꯑꯃꯁꯦ ꯑꯥ ꯌꯧꯈ꯭ꯔꯦ꯫ ꯑꯩ ꯑꯝꯇ ꯆꯠꯂꯒꯦ, ꯏꯃꯥ꯫ ꯀꯔꯤꯝꯇ ꯈꯜꯂꯨꯅꯨꯁꯦ, ꯏꯃꯥ꯫ ꯑꯩ ꯌꯥꯅꯕ ꯊꯦꯝꯒꯦ, ꯏꯃꯥ꯫ ꯃꯥꯅ ꯑꯁꯨꯝꯅ ꯇꯧꯔꯒ ꯍꯦꯛꯇ ꯌꯥꯗ ꯂꯥꯛꯇ ꯌꯥꯄꯣꯟꯇꯦꯗ꯫ ꯑꯩ ꯆꯠꯂꯨꯈꯤꯒꯦ, ꯏꯃꯥ꯫ ꯍꯣꯏ, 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 ꯆꯠꯂꯨꯔꯣ, ꯆꯠꯂꯨꯔꯣ, ꯏꯆꯥꯁꯤꯗꯤ꯫ ꯅꯣꯡ ꯅꯤꯅꯤꯗꯤ ꯍꯧꯈ꯭ꯔꯦ꯫ ꯆꯥꯎꯕꯤ ꯃꯆꯥꯕꯨ ꯊꯦꯝꯅꯧ ꯇꯧꯗꯨꯅ ꯍꯥꯏꯕꯗ, ꯃꯆꯥꯅꯨꯄꯥ ꯃꯥꯏꯃꯨꯅ ꯅꯨꯄꯤꯗꯨ ꯎꯅꯔꯨꯁꯣ ꯍꯥꯏꯕ ꯌꯥꯕ ꯀꯧꯕ ꯂꯩꯔꯝꯗꯦ꯫ ꯆꯥꯎꯕꯤ ꯎꯄꯥꯏ ꯂꯩꯇ ꯃꯥ ꯀꯔꯤ ꯇꯧꯁꯤꯒꯦ ꯈꯟꯕ ꯌꯥꯕ ꯈꯜꯂꯕ ꯃꯇꯨꯡ, ꯅꯨꯃꯤꯗꯥꯡ ꯋꯥꯏꯔꯝꯗꯒꯤ ꯃꯁꯥ ꯉꯝꯗꯦ ꯍꯥꯏꯗꯨꯅ ꯍꯤꯞꯇꯨꯅ ꯂꯩꯕꯗꯒꯤ ꯁꯨꯡꯍꯧ ꯍꯧꯒꯠꯂꯛꯇ꯭ꯔꯦ꯫ ꯃꯥꯏꯃꯨ, ꯃꯃꯥꯅ ꯃꯁꯥ ꯉꯝꯗꯕꯗꯒꯤ ꯆꯥꯛ ꯏꯁꯤꯡꯗꯨ ꯃꯥꯅ ꯑꯣꯏꯅ ꯂꯣꯏꯅ ꯊꯣꯡꯖꯔꯝꯃꯤ꯫ ꯆꯥꯛ ꯊꯣꯡꯕ ꯂꯣꯏꯔꯗꯨꯅ ꯃꯥꯏꯃꯨ ꯃꯃꯥꯕꯨ ꯆꯥꯛ ꯆꯥꯅꯕ ꯍꯥꯏꯗꯨꯅ ꯍꯧꯗꯣꯛꯄ ꯂꯥꯛꯂꯝꯃꯤ꯫ ꯃꯥ, ꯆꯥꯛ ꯂꯣꯏꯔꯦ, ꯆꯥꯛ ꯈꯔ ꯆꯥꯅꯕ ꯇꯧꯁꯤ ꯏꯃꯥ꯫ ꯆꯥꯗ꯭ꯔꯕꯗꯤ ꯅꯁꯥꯗꯣ ꯀꯔꯤꯝꯇ ꯀꯟꯈꯠꯂꯔꯣꯏꯌꯦ꯫ ꯈꯤꯇꯪ ꯆꯥꯁꯤꯟꯁꯤ ꯏꯃꯥ, ꯂꯥꯛꯑꯣ꯫ ꯑꯩꯅ ꯆꯥꯛꯀ ꯂꯣꯏꯅ ꯊꯤꯗꯨꯅ ꯊꯥꯡꯗꯣꯛꯑꯝꯃꯕꯅꯤ ꯏꯃꯥ꯫ ꯏꯃꯥ, ꯆꯥꯛ ꯆꯥꯅꯤꯡꯗꯦ꯫ ꯅꯪ ꯆꯥꯖꯔꯨꯔꯣ, ꯆꯠꯂꯣ꯫ ꯑꯩꯅ ꯆꯥꯛ ꯆꯥꯔꯒ ꯀꯔꯤ ꯀꯥꯟꯅꯗꯣꯏꯅꯣ? ꯁꯤꯈꯤꯕꯅ ꯍꯦꯟꯅ ꯐꯔꯕꯅꯤ ꯑꯩꯗꯤ꯫ ꯑꯩ ꯆꯥꯛ ꯆꯥꯔꯣꯏ꯫ ꯑꯩ ꯆꯥꯛ ꯆꯥꯔꯣꯏꯀꯣ꯫ ꯑꯩꯅ ꯍꯥꯏꯕꯁꯨ ꯌꯥꯗꯕ꯫ ꯆꯥꯔꯣꯏ, ꯆꯥꯔꯣꯏ ꯑꯩ꯫ ꯏꯃꯥ, ꯆꯥꯛ ꯆꯥꯔꯣꯏꯀꯣ꯫ ꯑꯁ, ꯀꯔꯤꯅꯣ ꯏꯃꯥ, ꯑꯉꯥꯡ ꯃꯆꯥꯗꯧ ꯇꯧꯔꯤꯁꯤꯕꯣ? ꯆꯥꯛꯇ ꯇꯥꯏꯅꯔꯒ ꯀꯔꯤ ꯀꯥꯟꯅꯗꯧꯔꯤꯒꯦ? ꯍꯛꯆꯥꯡꯗꯣ ꯁꯣꯟꯖꯤꯟꯕ ꯍꯦꯟꯅꯕꯅꯤ ꯏꯃꯥ꯫ ꯑꯩ ꯏꯃꯥꯅ ꯍꯥꯏꯕꯗꯣ ꯌꯥꯔꯒꯦ ꯏꯃꯥ꯫ ꯏꯃꯥꯅ ꯑꯁꯨꯝꯅ ꯂꯩꯕꯁꯦ ꯅꯁꯥ ꯌꯥꯝ ꯅꯨꯡꯉꯥꯏꯇꯦ꯫ ꯆꯥꯛ ꯈꯤꯇꯪ ꯆꯥꯊꯣꯛꯅꯕ ꯇꯧꯁꯤ ꯂꯥꯛꯑꯣ ꯏꯃꯥ꯫ ꯍꯥ? ꯀꯔꯤꯑꯕ? ꯑꯩꯅ ꯍꯥꯏꯕꯗꯣ ꯌꯥꯔꯒꯦꯕ? ꯑꯗꯨꯅꯦꯕ, ꯏꯃꯥꯅꯦ ꯅꯥꯕꯒ ꯂꯣꯏꯅ ꯐꯔꯦ ꯑꯗꯨꯗꯤ꯫ ꯍꯌꯦꯡꯃꯛ ꯅꯗꯣꯝꯆꯥ ꯍꯣꯏꯗ ꯆꯠꯇꯨꯅꯅꯦ ꯅꯨꯄꯤꯗꯣ ꯎꯅꯕ ꯌꯥꯔꯦꯗꯅ ꯅꯣꯡ ꯍꯦꯛ ꯉꯥꯟꯕꯒ ꯏꯃꯥ ꯍꯥꯏꯔꯨꯔꯒꯦ ꯏꯆꯥꯁꯤꯗꯤ꯫ ꯑꯁ, ꯑꯣꯟꯊꯣꯛꯅ ꯅꯨꯡꯉꯥꯏꯔꯦꯗ ꯏꯃꯥꯁꯦ꯫ ꯑꯁ, ꯏꯃꯥ, ꯆꯥꯛ ꯍꯥꯟꯅ ꯑꯝꯇ ꯆꯥꯁꯤ ꯂꯥꯛꯑꯣ꯫ ꯑꯩꯅ ꯆꯥꯛ ꯂꯥꯝꯕꯅ ꯂꯣꯏꯔꯕꯅꯤꯀꯣ ꯑꯩꯗꯤ ꯁꯣꯝꯗ ꯏꯃꯥ꯫ ꯂꯥꯛꯑꯦ, ꯂꯥꯛꯑꯦ, ꯏꯃꯥ ꯂꯥꯛꯑꯦ꯫ ꯍꯩ, ꯏꯃꯥ ꯂꯥꯛꯑꯦ, ꯍꯩ, ꯆꯥꯔꯁꯤ, ꯆꯥꯔꯁꯤ꯫ ꯑꯉꯥꯡ ꯃꯆꯥꯅ ꯇꯧꯕ ꯅꯤꯡꯉꯥꯏꯗꯨ ꯃꯉꯥꯏ ꯆꯥꯎꯕꯤ ꯃꯥꯅ ꯇꯧꯔꯤꯕꯗꯨ꯫ ꯃꯥꯏꯃꯨꯁꯨ ꯃꯃꯥꯒꯤ ꯅꯤꯡꯉꯥꯏ ꯈꯪꯕꯅ ꯑꯣꯏꯔꯔꯣꯏ ꯍꯥꯏꯕꯗꯨ ꯈꯪꯂꯗꯨꯅ ꯃꯃꯥꯅ ꯎꯅꯔꯨꯁꯣ ꯍꯥꯏꯕ ꯅꯨꯄꯤ ꯑꯗꯨ ꯅꯨꯃꯤꯠ ꯅꯤꯅꯤꯒꯤ ꯃꯇꯨꯡꯗ ꯃꯇꯝ ꯂꯦꯞꯅꯗꯨꯅ ꯎꯅꯔꯝꯃꯤ꯫ "ꯑꯩꯈꯣꯏ ꯏꯟꯗꯣꯝꯆꯥ ꯃꯦꯝꯆꯥꯅ ꯑꯩꯒꯤ ꯃꯇꯥꯡꯗ ꯂꯣꯏꯅ ꯍꯥꯏꯔꯕ ꯅꯠꯇ꯭ꯔꯣ ꯁꯣꯝꯗ?" "ꯑꯧ, ꯍꯥꯏꯔꯛꯑꯦ꯫ ꯑꯗꯨꯒ ꯆꯍꯤꯁꯨ ꯈꯔ ꯂꯤꯁꯤꯜꯂꯦ, 40ꯒꯤ ꯃꯌꯥ ꯌꯧꯁꯤꯜꯂꯦ꯫ ꯑꯗꯨꯒ ꯃꯤ ꯑꯣꯏꯅꯗꯤ ꯌꯥꯝꯅ ꯐꯩ ꯍꯥꯏꯅꯁꯨ ꯏꯅꯦ ꯃꯦꯝꯆꯥꯅ ꯂꯣꯏꯅ ꯍꯥꯏꯔꯛꯏ꯫" "ꯑꯗꯣ ꯅꯪꯒꯤ ꯃꯤꯡꯕꯨ ꯀꯔꯤ ꯀꯧꯒꯦ?" "ꯊꯥꯗꯣꯏ ꯀꯧꯏ ꯑꯩꯒꯤꯕꯨꯗꯤ꯫ ꯑꯗꯣ ꯇꯥꯗꯒꯤꯗꯤ ꯀꯩ ꯃꯤꯡ ꯀꯧꯒꯦ?" "ꯃꯥꯏꯃꯨ ꯀꯧꯏ꯫ ꯑꯗꯣ ꯅꯪꯕꯨ ꯅꯁꯥꯅ ꯌꯥꯔꯕ꯭ꯔꯣ? ꯍꯌꯦꯡ ꯅꯁꯥꯅ ꯌꯥꯗꯦ ꯀꯥꯏꯅ ꯍꯥꯏꯔꯗꯤ ꯑꯩꯗꯤ ꯃꯤꯌꯥꯝ ꯃꯃꯥꯡꯗ ꯑꯃꯨꯛ ꯏꯀꯥꯏꯕ ꯅꯪꯕꯗꯣ ꯌꯥꯝ ꯇꯜꯂꯦꯕ꯫ ꯑꯗꯨꯅ ꯍꯥꯟꯅ ꯍꯥꯏꯅꯁꯤ꯫ ꯅꯪꯒꯤ ꯑꯄꯥꯝ ꯄꯥꯝꯗꯁꯨ ꯈꯪꯒꯦ, ꯑꯩꯒꯤꯁꯨ ꯑꯩꯒꯤ ꯃꯔꯝꯗ ꯂꯣꯏꯅ ꯍꯥꯏꯔꯛꯀꯦ꯫ ꯅꯧꯔꯤꯉꯩꯗ ꯑꯄꯥꯝ ꯄꯥꯝꯗ ꯂꯣꯏꯅ ꯍꯥꯏꯅꯍꯧꯕꯅ ꯐꯅꯤꯅ ꯈꯜꯂꯦ ꯑꯩꯗꯤ꯫" "ꯇꯥꯗꯒꯤ ꯃꯇꯥꯡꯗꯗꯤ ꯏꯅꯦ ꯃꯦꯝꯆꯥꯅ ꯂꯣꯏꯅ ꯁꯤꯠ ꯅꯥꯟꯈꯩ ꯍꯥꯏꯔꯛꯑꯦꯗ ꯑꯩꯉꯣꯟꯗ꯫ ꯑꯩꯅ ꯈꯪꯗꯕ ꯑꯝꯇ ꯂꯩꯇ꯭ꯔꯦ꯫ ꯏꯃꯥꯒ ꯇꯥꯗꯒ ꯈꯛꯇ ꯌꯨꯝꯗ ꯂꯩ꯫ ꯂꯧ ꯏꯪꯈꯣꯜꯁꯨ ꯌꯥꯝꯅ ꯂꯩ ꯇꯥꯗ ꯈꯣꯏꯒꯤ꯫ ꯆꯥꯕ ꯊꯛꯄꯁꯨ ꯋꯥꯠꯇꯦ꯫ ꯑꯗꯩ ꯇꯥꯗꯁꯨ ꯊꯕꯛ ꯁꯨꯕ ꯅꯣꯝꯕ ꯌꯥꯝꯅ ꯀꯜꯂꯤ ꯍꯥꯏ꯫ ꯑꯗꯨꯅ ꯍꯌꯦꯡꯋꯥꯏ ꯑꯩꯅ ꯌꯨꯝꯗꯨꯗ ꯂꯩꯕ ꯃꯇꯝꯗ ꯌꯥꯝ ꯅꯨꯡꯉꯥꯏꯅꯤ, ꯑꯩꯅ ꯇꯧꯅꯤꯡꯕꯗ ꯇꯧꯕ ꯌꯥꯅꯤꯁꯨ ꯍꯥꯏꯌꯦ꯫ ꯌꯥꯝ ꯅꯨꯡꯉꯥꯏꯅ ꯂꯩꯅꯤ ꯍꯥꯏ꯫ ꯑꯗꯨꯅ ꯑꯩꯗꯤ ꯏꯁꯥꯅ ꯑꯗꯨꯝ ꯌꯥꯔꯦꯗ ꯇꯥꯗ꯫" "ꯑꯦ, ꯑꯗꯨꯗꯤ ꯑꯩꯒꯤ ꯑꯃꯗꯤ ꯑꯩꯈꯣꯏ ꯌꯨꯝꯒꯤ ꯃꯇꯥꯡꯗ ꯂꯣꯏꯅ ꯈꯪꯂꯕꯅꯤꯅ ꯅꯪꯒꯤ ꯃꯇꯥꯡꯗ ꯑꯃꯨꯛ ꯈꯔ ꯍꯥꯏꯔꯛꯑꯣ꯫" "ꯑꯩꯗꯤ ꯊꯕꯛ ꯁꯨꯕ ꯈꯣꯠꯄꯗꯤ ꯍꯩꯇꯤꯌꯦ꯫ ꯐꯤ ꯁꯨꯕꯒꯨꯝꯕ, ꯋꯥꯏ ꯁꯤꯠꯄꯒꯨꯝꯕꯗꯤ ꯑꯗꯨꯝ ꯍꯩꯌꯦ꯫ ꯑꯗꯣ ꯆꯥꯛ ꯊꯣꯡꯕꯗꯤ ꯁꯨꯛꯍꯩ ꯍꯦꯛ ꯍꯩꯇ꯭ꯔꯦ ꯇꯥꯗ꯫ ꯍꯌꯦꯡ ꯑꯩꯅ ꯇꯥꯗ ꯍꯣꯏꯗ ꯂꯩꯔꯀꯥꯟꯗ ꯆꯥꯛꯇꯨꯃꯗꯤ ꯇꯥꯗꯅ ꯈꯔ ꯊꯣꯡꯕꯤꯌꯨ꯫ ꯑꯩ ꯑꯗꯨꯗꯤ ꯍꯩꯒꯗꯕ ꯃꯥꯟꯗ꯭ꯔꯦꯕ ꯇꯥꯗ꯫" "ꯑꯦ, ꯀꯩꯅꯣ ꯍꯥꯏꯁꯤꯕꯣ? ꯅꯨꯄꯤ ꯑꯣꯏꯔꯒ ꯆꯥꯛ ꯊꯣꯡꯕ ꯍꯩꯇꯦ ꯁꯤꯕꯣ? ꯑꯗꯨꯗꯤ ꯀꯃꯥꯏ ꯌꯨꯝ ꯄꯥꯟꯗꯣꯏꯅꯣ? ꯍꯌꯦꯡ ꯐꯔꯛ ꯇꯥꯅꯔꯣꯏꯗ꯭ꯔꯣ ꯑꯗꯨꯗꯤ?" "ꯑꯁ, ꯑꯩꯅ ꯆꯥꯛ ꯊꯣꯡꯉꯗꯤ ꯆꯦꯡ ꯆꯪꯕ ꯅꯠꯇ꯭ꯔꯒ ꯆꯥꯛꯇꯣ ꯆꯕꯦꯠꯅꯕꯗꯧꯅ ꯍꯦꯛꯇ ꯇꯧꯕ꯫ ꯑꯗꯨꯒꯤꯅꯤ ꯑꯩꯅ ꯌꯥꯝ ꯇꯜꯂꯤꯁꯦ꯫ ꯑꯗꯨꯒ ꯏꯟꯁꯥꯡꯁꯤꯁꯨ ꯍꯦꯛꯇ ꯊꯨꯝ ꯌꯥꯝꯅ ꯌꯥꯛꯀꯜꯂꯦ꯫ ꯐꯅ ꯌꯥꯝꯅ ꯁꯦꯝꯗꯣꯛꯅꯕꯗꯤ ꯍꯣꯠꯅꯕꯅꯤ, ꯑꯗꯣ ꯍꯦꯛꯇ ꯌꯥꯗꯕ ꯑꯩꯅ ꯊꯣꯡꯕꯁꯦ꯫ ꯑꯗꯨꯒ ꯏꯪꯈꯣꯜ ꯀꯣꯏꯕ, ꯃꯅꯥ ꯃꯁꯤꯡ ꯊꯥꯕꯁꯨ ꯑꯩꯗꯤ ꯍꯩꯇꯦ꯫ ꯈ꯭ꯋꯥꯏꯗꯒꯤ ꯃꯔꯨꯑꯣꯏꯕ ꯑꯃꯅ, ꯌꯥꯍꯧꯕꯁꯦ ꯉꯜꯂꯨ ꯍꯥꯏꯕ ꯁꯨꯡꯉꯝ ꯍꯦꯛ ꯉꯝꯗꯕ ꯇꯥꯗ ꯑꯩꯁꯦ꯫ ꯀꯃꯥꯏꯅ ꯇꯧꯔꯤꯅꯣ ꯈꯪꯗꯦ꯫ ꯑꯩꯈꯣꯏ ꯃꯥꯅꯁꯨ ꯐꯅꯌꯥꯝꯗꯤ ꯍꯥꯏꯔꯕꯅꯤ, ꯑꯗꯨꯕꯨ ꯑꯩ ꯉꯟꯅ ꯍꯧꯒꯠꯄꯁꯦ ꯑꯁꯤꯃꯗꯤ ꯑꯩ ꯁꯨꯡꯉꯝ ꯉꯝꯗ꯭ꯔꯦ꯫ ꯑꯇꯩꯗꯤ ꯊꯣꯏꯗꯣꯛꯄ ꯀꯩꯁꯨ ꯂꯩꯇ꯭ꯔꯦꯗ꯫" "ꯑꯁ, ꯀꯗꯥꯏꯗꯒꯤ ꯀꯔꯤ ꯅꯨꯄꯤꯅꯣ ꯁꯤꯕꯨ ꯑꯩꯕꯨ? ꯃꯥꯏꯃꯨ ꯑꯩꯒꯤ ꯂꯥꯏꯕꯛꯁꯦ ꯑꯣꯟꯊꯣꯛꯅꯁꯨ ꯊꯤꯈ꯭ꯔꯦꯗꯀꯣ꯫ ꯑꯩꯀꯣ, ꯑꯩ ꯁꯤꯕꯨ, ꯑꯩꯕꯨ ꯀꯔꯤ ꯍꯥꯏꯗꯣꯏꯅꯣ ꯁꯤꯗꯕꯣ? ꯑꯩꯈꯣꯏ ꯃꯥꯒꯤ ꯃꯃꯧꯁꯦ ꯍꯟꯗꯛ ꯃꯄꯣꯛꯀꯤꯗꯤ ꯇꯝꯂꯝꯗ꯭ꯔꯕ꯭ꯔꯥ ꯈꯪꯗꯦꯗ, ꯅꯣꯡꯗꯝꯕ ꯃꯥꯅ꯫ ꯇꯥꯗ, ꯀꯩꯅꯣ ꯅꯊꯟꯇ ꯃꯨꯔꯨꯝ ꯃꯨꯔꯨꯝ ꯁꯣꯜꯂꯤꯗꯨꯕꯣ? ꯑꯩ ꯏꯟꯗꯣꯝꯆꯥꯗ ꯃꯔꯣꯜꯗꯣ ꯍꯣꯗꯣꯔꯒꯦ꯫ ꯑꯗꯨꯗꯤ ꯑꯩ ꯑꯃꯨꯛ ꯍꯜꯂꯒꯦ꯫ ꯅꯪꯁꯨ ꯆꯪꯈ꯭ꯔꯣꯀꯣ, ꯑꯩ ꯆꯠꯂꯒꯦ꯫ ꯍꯣꯏ, ꯍꯣꯏ꯫ ꯑꯗꯣ ꯇꯥꯗ, ꯑꯩꯗꯤ ꯏꯁꯥꯅ ꯌꯥꯔꯕꯅꯤꯀꯣ꯫ ꯃꯁꯛꯁꯤꯒ ꯏꯔꯤꯛ ꯌꯦꯛꯂꯤꯈꯩ ꯏꯀꯥꯏꯗꯅꯒꯁꯨ ꯇꯧꯔꯤ ꯃꯥꯜꯂꯦ ꯇꯧꯔꯤꯁꯦ꯫ ꯌꯦꯡꯉꯨꯅꯦ, ꯏꯅꯨꯡ ꯍꯦꯛ ꯅꯨꯡꯁꯤꯈꯩ ꯆꯦꯟꯈ꯭ꯔꯦꯅꯦ ꯁꯦ꯫ ꯊꯥꯗꯣꯏꯗꯤ ꯍꯔꯥꯎ ꯍꯔꯥꯎ ꯂꯩꯍꯧꯏ ꯃꯥꯏꯃꯨꯅ ꯆꯠꯈꯤꯕꯗꯨ ꯌꯦꯡꯗꯨꯅ꯫ ꯑꯗꯨꯕꯨ ꯃꯥꯏꯃꯨ ꯃꯥꯗꯤ ꯆꯦꯟꯕꯣꯏ ꯆꯠꯄꯣꯏ ꯇꯧꯗꯨꯅ ꯍꯟꯅ ꯐꯥꯎꯕ ꯌꯦꯡꯂꯝꯗꯅ ꯊꯨꯅ ꯌꯥꯡꯅ ꯆꯠꯈ꯭ꯔꯦ꯫ ꯃꯌꯨꯝ ꯌꯧꯔꯗꯨꯅ ꯃꯥꯏꯃꯨꯗꯨ ꯃꯃꯥꯗ ꯋꯥꯔꯤ ꯄꯨꯝꯅꯃꯛ ꯂꯣꯏꯅ ꯇꯝꯖꯔꯝꯃꯤ꯫ ꯆꯥꯎꯕꯤ ꯎꯄꯥꯏ ꯂꯩꯇꯦ, ꯀꯔꯤꯗꯤ ꯇꯧꯔꯨꯅꯤ? ꯃꯆꯥꯅꯨꯄꯥꯗ ꯀꯔꯤꯝꯇ ꯍꯥꯏꯖꯕ ꯉꯝꯗꯅ ꯂꯩꯔꯝꯃꯤ꯫ ꯈꯔ ꯐꯒꯗ꯭ꯔꯥ ꯍꯥꯏꯗꯨꯅ ꯁꯤꯜꯂꯨꯕꯅꯤ, ꯑꯗꯨꯕꯨ ꯌꯨꯝ ꯄꯥꯟꯕ ꯍꯩꯔꯣꯏꯗꯕ ꯅꯨꯄꯤꯗꯨꯗꯤ ꯊꯤꯔꯨꯗꯅ ꯀꯔꯤꯕꯨ ꯀꯥꯟꯅꯔꯨꯅꯤ ꯈꯜꯂꯝꯃꯤ꯫ ꯅꯨꯃꯤꯠꯇꯨꯃꯗꯤ ꯍꯧꯈ꯭ꯔꯦ꯫ ꯅꯣꯡꯉꯥꯜꯂꯕ ꯃꯇꯨꯡ ꯇꯣꯝꯕ ꯃꯥꯏꯃꯨꯍꯣꯏꯗ ꯂꯥꯛꯇꯨꯅ ꯋꯥꯔꯤ ꯇꯧꯔꯝꯃꯤ꯫ ꯑꯁ, ꯅꯪꯁꯨ ꯅꯗꯥꯎꯗꯤ ꯑꯣꯟꯊꯣꯛꯅ ꯌꯥꯈꯤꯗ꯭ꯔꯦ ꯁꯤ꯫ ꯅꯪꯒꯤ ꯅꯔꯥꯏꯕꯛꯁꯤꯗ ꯅꯪꯒꯤꯅꯤ ꯍꯥꯏꯕ ꯅꯨꯄꯤ ꯑꯝꯇ ꯇꯝꯂꯝꯗ꯭ꯔꯕ ꯈꯪꯗꯦꯗ ꯏꯇꯥꯎ꯫ ꯏꯇꯥꯎ, ꯃꯦꯟ ꯃꯥꯟ ꯇꯥꯕ ꯅꯨꯄꯤ ꯅꯠꯇꯦ, ꯃꯥꯒꯤ ꯊꯣꯛꯄ ꯑꯃꯗ ꯑꯗꯨꯝ ꯂꯩꯒꯗꯕ ꯅꯨꯄꯤꯅꯤ꯫ ꯃꯗꯨ ꯂꯧꯗꯣꯏ ꯁꯔꯨꯛ ꯑꯩ ꯄꯥꯈꯪ ꯁꯥꯔꯤ ꯑꯣꯏꯗꯨꯅ ꯑꯗꯨꯝ ꯂꯩꯖꯔꯒꯦ꯫ ꯃꯥ ꯁꯦꯟꯅꯕꯗꯩꯅ ꯍꯦꯟꯅ ꯊꯕꯛ ꯑꯃ ꯑꯣꯏꯗꯨꯅ ꯂꯩꯒꯗꯧ ꯁꯔꯨꯛꯄꯨꯗꯤ꯫ ꯍꯣꯏꯗ ꯏꯇꯥꯎ, ꯑꯁꯨꯛ ꯀꯨꯏ ꯃꯇꯝꯁꯦ ꯊꯤꯔꯛꯇ꯭ꯔꯒ ꯀꯔꯤꯒꯤ ꯏꯆꯣꯞ ꯆꯣꯞꯅ ꯑꯐꯪꯕ ꯑꯃ ꯍꯦꯛꯇ ꯂꯧꯔꯨꯗꯣꯏ ꯅꯠꯇ꯭ꯔꯣ ꯍꯥ? ꯀꯥꯟꯗꯦ ꯏꯇꯥꯎ, ꯇꯣꯛꯑꯁꯤ ꯁꯤꯒꯤ ꯋꯥꯔꯤꯁꯦ꯫ ꯊꯪꯅꯕ ꯈꯨꯜꯒꯤ ꯈꯨꯔꯥ ꯀꯨꯟꯖꯣꯗꯣ ꯑꯃꯨꯛꯇ ꯎꯅꯔꯨꯁꯤ ꯍꯟꯗꯛꯇꯤ꯫ ꯇꯥꯏꯕ ꯍꯣꯜꯗꯣ ꯂꯧꯁꯥꯟꯁꯨ ꯄꯤꯔꯛꯇꯦ, ꯍꯥꯀꯨꯝꯁꯨ ꯐꯧ ꯊꯣꯛꯇꯦ ꯍꯥꯏꯗꯨꯅ ꯄꯤꯔꯛꯇꯦ꯫ ꯑꯗꯨꯗ ꯂꯧꯗꯣ ꯃꯉꯣꯟꯗꯒꯤ ꯂꯧꯊꯣꯛꯂꯒ ꯇꯥ ꯀꯨꯟꯖꯣꯗ ꯑꯣꯏꯅ ꯄꯤꯔꯒꯦ꯫ ꯇꯥ ꯀꯨꯟꯖꯣꯅꯁꯨ ꯀꯟꯅ ꯍꯥꯏꯔꯛꯄ ꯇꯧꯔꯤꯁꯦ ꯍꯟꯗꯛꯇꯤ꯫ ꯍꯣꯏ ꯏꯇꯥꯎ, ꯑꯗꯨꯗꯤ ꯂꯥꯛꯑꯣ ꯆꯠꯂꯨꯔꯁꯤ꯫ ꯊꯣꯛꯅꯕ ꯇꯧꯔꯁꯤ꯫ ꯃꯔꯨꯞ ꯑꯅꯤꯗꯨ ꯊꯪꯅꯕ ꯈꯨꯜꯗ ꯆꯠꯇꯨꯅ ꯀꯨꯟꯖꯣꯒ ꯎꯅꯗꯨꯅ ꯋꯥꯔꯤ ꯁꯥꯟꯅꯕ ꯂꯣꯏꯔꯗꯨꯅ ꯊꯣꯛꯂꯛꯄꯗ ꯂꯝꯕꯤ ꯃꯇꯥꯏꯗ ꯅꯨꯄꯤ ꯈꯔ ꯂꯟꯅ ꯂꯟꯅ ꯏꯟ ꯆꯤꯡꯗꯨꯅ ꯉꯥ ꯐꯥꯅꯔꯝꯃꯤ꯫ ꯃꯥꯏꯃꯨꯒꯤ ꯃꯃꯤꯠ ꯑꯗꯨ ꯊꯥꯖꯒ ꯃꯤꯠ ꯆꯥꯟꯅꯈ꯭ꯔꯦ꯫ ꯊꯥꯖ ꯎꯕꯗ ꯃꯥꯏꯃꯨ ꯊꯃꯣꯏꯗ ꯀꯔꯤꯅꯣ ꯈꯪꯗꯕ ꯏꯍꯨꯜ ꯑꯃ ꯐꯥꯎꯈ꯭ꯔꯦ꯫ ꯑꯅꯤꯗꯨ ꯁꯨꯝ ꯆꯠꯂꯝꯕꯗꯒꯤ ꯊꯥꯖꯒꯤ ꯃꯄꯥ ꯌꯧꯕꯒ ꯆꯞ ꯂꯦꯞꯈ꯭ꯔꯦ ꯃꯥꯏꯃꯨꯅ꯫ "ꯉꯥꯁꯤꯗꯤ ꯑꯣꯟꯊꯣꯛꯅ ꯌꯥꯝꯅ ꯂꯛꯈ꯭ꯔꯦꯗ ꯏꯆꯟ꯫ ꯎꯀꯥꯕꯤ ꯉꯥꯃꯨꯁꯨ ꯌꯥꯝꯅ ꯌꯥꯎꯔꯤ ꯇꯧꯔꯤꯁꯦ꯫ ꯀꯔꯤ ꯃꯤꯡ ꯀꯧꯕꯒꯦ ꯏꯆꯜꯒꯤꯕꯣ? ꯌꯥꯔꯒꯗꯤ ꯉꯥꯁꯤ ꯈꯔ ꯂꯩꯖꯈꯤꯒꯦ, ꯌꯥꯒꯗ꯭ꯔꯣ? ꯑꯩꯈꯣꯏꯗꯤ ꯁꯤꯒꯨꯝꯕ ꯉꯥꯇꯦꯛ ꯉꯥꯅꯧꯁꯤ ꯄꯥꯛꯅ ꯆꯥꯕ ꯐꯪꯗꯗꯅ ꯍꯥꯏꯖꯕꯅꯤ꯫ ꯂꯥꯟꯅꯗꯤ ꯂꯧꯕꯤꯒꯅꯨꯀꯣ꯫" ꯇꯣꯝꯕꯅ, "ꯑꯦ, ꯀꯩꯅꯣ ꯁꯤꯅ ꯑꯃꯨꯛ ꯇꯧꯔꯤꯁꯤꯅ? ꯉꯥꯗ ꯆꯥꯔꯒ ꯂꯩꯕ ꯃꯥꯅ ꯉꯥꯡꯉꯤꯕꯁꯤꯡꯁꯦ ꯀꯩꯅꯣ ꯁꯤꯕꯣ? ꯑꯁ, ꯈꯨꯄꯥꯛ ꯆꯥꯕ ꯁꯣꯏꯗ꯭ꯔꯦ ꯉꯁꯤꯗꯤ꯫ ꯅꯨꯄꯤ ꯊꯤꯕ ꯈꯪꯗꯕ ꯄꯥꯈꯪ ꯑꯔꯤꯕꯒ ꯆꯠꯃꯤꯟꯅꯔꯨꯕ ꯑꯩꯁꯦ ꯉꯁꯤꯗꯤ ꯗꯁꯥ ꯇꯥꯕ ꯁꯣꯏꯗ꯭ꯔꯦꯗꯅ꯫ ꯑꯁ꯫" "ꯏꯕꯣꯛ, ꯑꯩꯒꯤ ꯃꯤꯡꯕꯨꯗꯤ ꯊꯥꯖ ꯀꯧꯏ꯫ ꯑꯗꯣ ꯉꯥꯁꯤꯗꯤ ꯌꯣꯟꯅꯕ ꯅꯠꯇꯤꯌꯦ, ꯑꯩꯈꯣꯏꯒꯤ ꯆꯥꯅꯕ ꯐꯥꯖꯕꯅꯤ꯫ ꯑꯗꯣ ꯏꯕꯨꯡꯅ ꯆꯥꯅꯤꯡꯂꯕꯗꯤ ꯁꯤꯗꯒꯤ ꯇꯪꯈꯥꯏ ꯑꯃ ꯈꯥꯏꯖꯒꯦ ꯌꯥꯅꯤ꯫ ꯍꯥꯞꯅꯤꯡꯉꯥꯏꯁꯨ ꯀꯩꯁꯨ ꯌꯥꯎꯔꯛꯇꯦ꯫ ꯑꯁꯨꯝꯅ ꯇꯧꯒꯅꯤ ꯍꯥꯏꯕꯁꯨ ꯈꯪꯗꯕꯅꯤꯅ꯫ ꯑꯩꯒꯤ ꯁꯤꯗꯅꯦ, ꯀꯨꯌꯦꯠꯁꯤꯗ ꯑꯣꯏꯅ ꯍꯦꯛꯇ ꯍꯥꯞꯄꯛꯑꯒꯦ꯫ ꯁꯦ, ꯁꯤꯗ ꯂꯩꯔꯦ ꯏꯕꯨꯡ, ꯁꯦ, ꯌꯥꯝꯕꯗꯤ ꯅꯠꯇꯦꯀꯣ꯫" "ꯑꯣꯟꯊꯣꯛꯅ ꯏꯀꯥꯏ ꯈꯪꯗꯕ ꯍꯥꯏꯕꯗꯣ ꯇꯥꯔꯦ ꯇꯧꯔꯤꯁꯤ, ꯏꯆꯜ ꯊꯥꯖ꯫ ꯍꯌꯦꯡꯃꯨꯛ ꯂꯥꯛꯀꯦ, ꯅꯪꯒꯤ ꯐꯤꯁꯤ ꯊꯤꯟꯕ ꯑꯣꯏꯅ꯫ ꯉꯥꯁꯨ ꯄꯤꯕꯤꯔꯦ꯫ ꯑꯗꯨꯗꯤ ꯃꯇꯝꯁꯦ ꯊꯦꯡꯖꯤꯜꯂꯛꯂꯦ, ꯑꯩꯈꯣꯏ ꯑꯃꯨꯛ ꯌꯧꯅꯕ ꯇꯧꯔꯒꯦ꯫" "ꯍꯣꯏ ꯏꯕꯨꯡ, ꯑꯩꯁꯨ ꯑꯗꯨꯝ ꯂꯩꯖꯍꯧꯔꯒꯦ ꯑꯗꯨꯗꯤ꯫" ꯇꯣꯝꯕꯅ, "ꯏꯆꯜ ꯊꯥꯖ, ꯑꯩꯕꯨꯗꯤ ꯅꯨꯄꯤ ꯑꯉꯥꯡ ꯂꯩꯖꯔꯦ꯫ ꯑꯗꯣ ꯑꯩꯈꯣꯏ ꯏꯇꯥꯎꯁꯦ ꯃꯥꯏꯃꯨ ꯀꯧꯕ ꯄꯥꯈꯪꯅꯤꯀꯣ ꯃꯥꯗꯤ꯫ ꯉꯁꯥꯏꯗꯒꯤ ꯏꯆꯜꯒꯤ ꯃꯁꯛꯁꯦ ꯍꯦꯛ ꯎꯕꯗ ꯑꯩꯈꯣꯏꯒꯤ ꯏꯇꯥꯎꯁꯦ ꯊꯃꯣꯏꯗ ꯀꯩꯅꯣꯝꯗꯤ ꯐꯥꯎꯈ꯭ꯔꯕꯅꯤꯀꯣ꯫ ꯍꯥ? ꯌꯥꯝ ꯐꯕꯅꯦ ꯃꯥꯁꯦ꯫ ꯑꯗꯣ ꯅꯪ ꯑꯩ ꯏꯇꯥꯎꯁꯤꯅ ꯀꯩꯅꯣꯝꯃꯗꯤ ꯈꯜꯂꯕꯅꯤꯀꯣ꯫ ꯍꯌꯦꯡ ꯑꯃꯨꯛ ꯎꯅꯔꯒ ꯍꯥꯏꯅꯔꯣ ꯅꯣꯏ ꯃꯁꯦꯟ꯫ ꯉꯁꯤꯒꯤꯗꯤ ꯑꯩ ꯌꯥꯎꯕꯁꯤꯗ ꯃꯥ ꯏꯀꯥꯏꯔ ꯃꯥꯜꯂꯦꯍꯦ꯫ ꯆꯠꯂꯦ, ꯆꯠꯂꯦ, ꯆꯠꯂꯦꯍꯦ ꯑꯗꯨꯗꯤ ꯑꯩꯈꯣꯏ꯫" "ꯍꯣꯏ ꯏꯕꯨꯡ꯫" ꯑꯁ, ꯉꯁꯤꯗꯤꯕ ꯅꯧ ꯌꯥꯔꯦ꯫ ꯊꯥꯖ, ꯀꯔꯤꯝꯇ ꯈꯜꯂꯨꯅꯨꯀꯣ꯫ ꯐꯥꯒꯤ ꯈꯔ ꯇꯧꯒꯟꯕꯅꯦ ꯑꯩꯈꯣꯏ ꯏꯇꯥꯎꯁꯦ꯫ "ꯀꯩꯁꯨ ꯀꯥꯏꯗꯦꯗ ꯏꯕꯨꯡ꯫" ꯇꯣꯝꯕ ꯃꯥꯏꯃꯨ ꯑꯅꯤꯗꯨ ꯅꯣꯛ ꯅꯣꯛꯇꯅ ꯍꯜꯂꯛꯂꯝꯃꯤ꯫ "ꯑꯁ, ꯏꯇꯥꯎ, ꯑꯁꯤꯃꯗꯤ ꯁꯛꯁꯨ ꯌꯥꯏ, ꯃꯤꯔꯣꯟꯁꯨ ꯐꯖꯅ ꯑꯗꯨꯝ ꯇꯥꯕ ꯃꯥꯜꯂꯦ꯫ ꯑꯁꯤꯗꯤ ꯅꯪ ꯁꯣꯏꯍꯜꯂꯅꯨ ꯏꯇꯥꯎ, ꯍꯌꯦꯡ ꯎꯅꯔꯒ ꯍꯦꯛꯇ ꯍꯥꯏꯌꯨ꯫ ꯏꯀꯥꯏꯗꯨꯅ ꯑꯃꯨꯛ ꯂꯩꯔꯒꯗꯤ ꯑꯩꯈꯣꯏ ꯈꯛꯇꯅꯤꯀꯣ ꯃꯥꯡꯖꯒꯗꯣꯏꯁꯦ꯫" "ꯍꯣꯏ ꯏꯇꯥꯎ, ꯑꯗꯨꯗꯤ ꯍꯌꯦꯡꯗꯣ ꯈꯔ ꯉꯟꯅ ꯆꯠꯂꯁꯤ ꯍꯦꯛꯇ꯫" "ꯑꯁ ꯏꯇꯥꯎ, ꯍꯌꯦꯡꯗꯣ ꯑꯩꯗꯤ ꯆꯠꯄ ꯐꯔꯛ ꯇꯥꯔꯅꯤꯕꯣ꯫ ꯑꯩꯈꯣꯏ ꯅꯨꯄꯤꯒꯤ ꯃꯃꯥꯗꯣ ꯃꯁꯥ ꯉꯝꯗꯗꯨꯅ ꯅꯥꯔꯒ ꯂꯩꯔꯤꯁꯦ ꯅꯨꯃꯤꯠ 4-5ꯅꯤꯗꯤ ꯁꯨꯔꯕ ꯃꯥꯜꯂꯦ꯫ ꯑꯗꯨꯅ ꯍꯌꯦꯡꯗꯤ ꯆꯠꯅꯕꯒꯤ ꯅꯣꯏ ꯅꯆꯟꯅꯨꯄꯤꯒ ꯍꯥꯏꯅꯈ꯭ꯔꯦꯅꯦ ꯅꯪꯕꯣ꯫ ꯑꯗꯣ ꯑꯩ ꯌꯥꯎꯗ꯭ꯔꯁꯨ ꯅꯪꯗꯤ ꯆꯠꯇꯕ ꯌꯥꯔꯣꯏꯀꯣ꯫ ꯃꯊꯪꯗ ꯑꯣꯏꯅ ꯌꯥꯎꯔꯒꯦ꯫ ꯑꯩ ꯍꯌꯦꯡꯁꯤꯗꯤ ꯐꯔꯛ ꯑꯃ ꯇꯥꯔꯅꯤꯕ꯫" "ꯍꯣꯏ ꯏꯇꯥꯎ, ꯑꯅꯥ ꯑꯌꯦꯛ ꯌꯥꯎꯔꯕꯅꯤꯅ ꯀꯔꯤꯗꯤ ꯎꯄꯥꯏ ꯂꯩ?" ꯑꯁꯨꯝꯅ ꯍꯥꯏꯅꯗꯨꯅ ꯑꯅꯤꯗꯨ ꯃꯌꯨꯝ ꯃꯌꯨꯝꯗ ꯍꯟꯅꯈ꯭ꯔꯦ꯫ ꯃꯥꯏꯃꯨ ꯑꯍꯤꯡ ꯑꯗꯨ ꯇꯨꯝꯕ ꯌꯥꯗꯅ ꯊꯥꯖꯒꯤ ꯋꯥꯈꯜꯗ ꯈꯟꯗꯨꯅ ꯂꯩꯔꯝꯃꯤ꯫ ꯅꯣꯡ ꯑꯗꯨ ꯉꯥꯜꯍꯟꯅꯤꯡꯕꯅ ꯌꯥꯗ꯭ꯔꯦ ꯃꯥꯏꯃꯨ꯫ ꯋꯥꯈꯜ ꯈꯟꯅ ꯈꯟꯅ ꯑꯗꯨꯝ ꯎꯏꯊꯈ꯭ꯔꯦ꯫ ꯅꯣꯡꯉꯥꯜꯂꯕ ꯃꯇꯨꯡ ꯆꯥꯛ ꯏꯁꯤꯡ ꯇꯣꯛꯂꯗꯨꯅ ꯃꯥꯏꯃꯨ ꯂꯣꯏꯁꯤꯜꯂꯝꯃꯤ꯫ ꯅꯍꯥꯟ ꯃꯈꯩ ꯊꯕꯛ ꯏꯪꯈꯥꯡ ꯆꯠꯄꯗꯒꯤ ꯀꯥ ꯑꯃ ꯍꯦꯟꯅ ꯂꯣꯏꯁꯤꯟꯖꯔꯝꯃꯤ ꯃꯥꯏꯃꯨꯗꯣ꯫ "ꯍꯩ, ꯀꯗꯥꯏ ꯆꯠꯇꯣꯏꯅꯣ ꯅꯪꯕꯣ? ꯑꯗꯨꯛ ꯀꯟꯅ ꯂꯣꯏꯁꯤꯜꯂꯤꯕꯗꯨꯕꯣ? ꯅꯠꯇꯦ, ꯅꯪꯕꯨ ꯀꯗꯣꯝꯗ ꯑꯃꯨꯛ ꯆꯠꯇꯣꯏꯅꯣ ꯃꯤ? ꯅꯗꯣꯝꯆꯥ ꯃꯦꯝꯆꯥ ꯂꯥꯛꯀꯅꯤ ꯍꯥꯏꯕꯅꯤ, ꯅꯪꯒ ꯋꯥꯔꯤ ꯁꯥꯟꯅꯅꯤ ꯍꯥꯏꯕꯅꯤꯀꯣ, ꯆꯠꯊꯣꯛꯈꯤꯅꯨꯀꯣ ꯅꯪ꯫" "ꯑꯣ, ꯅꯃꯧ ꯅꯨꯄꯤ ꯎꯅꯔꯨꯒꯦ, ꯏꯗꯣꯝꯆꯥꯗꯣ ꯂꯥꯛꯀꯅꯨ ꯍꯥꯏꯈ꯭ꯔꯣ꯫" "ꯍꯩ, ꯀꯩꯅꯣ? ꯑꯁꯦꯡꯕꯔ ꯏꯃꯥ ꯏꯕꯨꯡꯉꯣ ꯅꯪ ꯍꯥꯏꯗꯨꯕꯣ? ꯑꯣꯟꯊꯣꯛꯅ ꯍꯔꯥꯎꯔꯦꯗ ꯏꯃꯥꯗꯤ꯫ ꯉꯁꯤ ꯍꯦꯛꯇ ꯄꯨꯁꯤꯜꯂꯛꯑꯣꯗꯅ ꯑꯗꯨꯗꯤ꯫ ꯅꯠꯇꯦ, ꯀꯗꯥꯏꯗꯒꯤꯅꯣꯕ? ꯑꯁ, ꯑꯣꯟꯊꯣꯛꯅ ꯅꯨꯡꯉꯥꯏꯔꯦꯗ ꯏꯃꯥꯗꯤ꯫" "ꯊꯪꯅꯕ ꯈꯨꯜꯗꯒꯤꯅꯤ ꯏꯃꯥ꯫ ꯉꯔꯥꯡ ꯉꯥ ꯄꯤꯔꯛꯏꯗꯣ ꯃꯥꯅꯅꯦ ꯏꯃꯥ꯫ ꯍꯥ, ꯃꯁꯛꯀꯗꯤ ꯐꯖꯈ꯭ꯔꯖꯥꯠꯅꯤꯗ꯫ ꯑꯁ, ꯑꯩ ꯊꯦꯡꯉꯦ ꯏꯃꯥ꯫ ꯃꯤ ꯉꯥꯏꯗꯨꯅ ꯂꯩꯔꯝꯃꯅꯤ꯫ ꯑꯩ ꯊꯣꯛꯑꯦ ꯏꯃꯥ꯫" ꯍꯥꯏꯅꯈꯤꯕ ꯃꯇꯨꯡ ꯏꯟꯅ ꯊꯥꯖ ꯉꯥꯏꯗꯨꯅ ꯂꯩꯔꯝꯃꯤ꯫ ꯃꯥꯏꯃꯨ ꯂꯥꯛꯄꯗ ꯊꯥꯖꯁꯨ ꯏꯀꯥꯏꯔꯞꯇꯤ ꯇꯧꯏ꯫ "ꯀꯌꯥꯝ ꯀꯨꯏꯔꯒꯦ ꯉꯥꯏꯕ?" "ꯂꯥꯛꯄꯗ ꯉꯥꯏꯔꯤꯗ꯫" "ꯑꯩꯗꯤ ꯉꯥꯁꯨ ꯄꯤꯅꯤꯡꯉꯥꯏ ꯂꯩꯇꯦ, ꯑꯗꯨꯅ ꯁꯤꯡꯖꯨ ꯑꯣꯏꯅ ꯂꯩꯔꯤ꯫ ꯁꯤ ꯑꯣꯏꯅ ꯆꯥꯃꯤꯟꯅꯔꯁꯤ꯫ ꯀꯔꯤ ꯀꯥꯏꯒꯦ ꯏꯆꯜ ꯊꯥꯖꯕꯣ?" "ꯑꯁ, ꯑꯗꯨꯗꯤ ꯑꯩꯅ ꯌꯥꯝꯅ ꯄꯥꯝꯖꯕꯤꯅꯤ꯫ ꯀꯩꯁꯨ ꯀꯥꯏꯗꯦ ꯏꯕꯨꯡ꯫" "ꯑꯗꯨ ꯊꯥꯖ, ꯉꯔꯥꯡ ꯑꯩꯈꯣꯏ ꯏꯇꯥꯎꯅ ꯍꯥꯏꯕ ꯋꯥꯗꯨꯕꯨ ꯀꯔꯤ ꯈꯜꯂꯤꯒꯦ ꯅꯪꯕꯣ?" "ꯀꯩ ꯋꯥꯅꯣ ꯍꯥꯏꯁꯤꯕꯣ? ꯑꯩꯗꯤ ꯈꯪꯗꯦꯀꯣ꯫" "ꯇꯁꯦꯡꯅꯃꯛ ꯑꯩ ꯆꯍꯤꯕꯨꯗꯤ ꯈꯔ ꯌꯥꯝꯃꯦ ꯊꯥꯖ꯫ ꯏꯃꯥꯒ ꯑꯩꯒꯗ ꯂꯩꯕꯅꯤ꯫ ꯁꯨꯔꯒ ꯅꯣꯝꯃꯒ ꯆꯥꯖꯕ ꯏꯃꯨꯡꯅꯤ꯫ ꯑꯩꯅ ꯉꯔꯥꯡ ꯅꯪꯕꯨ ꯍꯦꯛ ꯎꯔꯨꯕꯗꯒꯤ ꯑꯩ ꯅꯪꯕꯨ ꯊꯃꯣꯏ ꯁꯦꯡꯅ ꯅꯨꯡꯁꯤꯖꯔꯨꯔꯦ꯫ ꯃꯁꯤꯗ ꯅꯪꯅ ꯌꯥꯅꯤꯡꯗ꯭ꯔꯕꯁꯨ ꯀꯔꯤꯁꯨ ꯑꯀꯥꯏꯕ ꯂꯩꯇꯦ꯫ ꯑꯗꯨꯕꯨ ꯅꯪꯒꯤ ꯑꯁꯦꯡꯕ ꯄꯥꯎꯈꯨꯝ ꯑꯃꯗꯤ ꯑꯩꯈꯣꯏ ꯈꯪꯕ ꯄꯥꯝꯃꯤ꯫" "ꯏꯕꯨꯡ, ꯆꯍꯤ ꯌꯥꯝꯕ ꯌꯥꯝꯗꯕ ꯅꯆꯜꯅ ꯀꯔꯤꯁꯨ ꯊꯣꯏꯗꯣꯛꯆꯗꯦ꯫ ꯃꯔꯨ ꯑꯣꯏꯔꯤꯕꯗꯤ ꯊꯃꯣꯏ ꯁꯦꯡꯕꯗꯨꯅꯤ꯫ ꯃꯣꯠ ꯆꯥꯟꯅꯅ ꯇꯤꯟꯅꯅ ꯂꯩꯃꯤꯟꯅꯕꯗꯨꯅꯤ ꯃꯔꯨꯗꯤ꯫ ꯑꯇꯩ ꯑꯍꯦꯟꯕ ꯀꯩꯁꯨ ꯄꯥꯝꯖꯗꯦ ꯅꯆꯜꯗꯤ꯫" "ꯅꯪꯅ ꯑꯗꯨꯝꯅ ꯍꯥꯏꯔꯛꯀꯅꯤ ꯍꯥꯏꯕꯗꯤ ꯑꯩ ꯁꯨꯛꯊꯥ ꯊꯥꯖꯔꯨꯗꯦ꯫ ꯏꯀꯥꯏꯕꯗ ꯅꯪꯗꯨꯅ ꯂꯥꯛꯂꯕ ꯄꯨꯟꯁꯤꯅꯤ꯫ ꯉꯁꯤꯁꯨ ꯑꯃꯨꯛ ꯏꯀꯥꯏꯕ ꯅꯪꯂꯕꯗꯤ ꯍꯥꯏꯗꯨꯅ ꯈꯟ ꯈꯟꯗꯨꯅ ꯂꯥꯛꯆꯕꯅꯤ꯫ ꯑꯗꯨꯕꯨ ꯅꯪꯅ ꯑꯩꯒꯤ ꯋꯥꯈꯜꯒꯤ ꯑꯣꯟꯅ ꯇꯩꯅꯕꯗ ꯑꯁꯨꯝꯅ ꯇꯧꯔꯛꯄꯁꯦ ꯑꯩ ꯌꯥꯝ ꯍꯔꯥꯎꯏ ꯊꯥꯖ꯫ ꯑꯗꯣ ꯅꯈꯣꯏꯒꯤ ꯅꯆꯤꯟ ꯅꯅꯥꯎꯗꯤ ꯀꯌꯥꯅꯣ?" "ꯑꯩꯒ ꯑꯩꯈꯣꯏ ꯇꯥꯆꯧꯒ ꯑꯩꯈꯣꯏꯅꯤ ꯈꯛꯇꯅꯤꯗ꯫ ꯄꯥꯕꯗꯤ ꯑꯩꯅ ꯄꯤꯛꯂꯤꯉꯩꯗ ꯂꯩꯈꯤꯗ꯭ꯔꯦ꯫ ꯍꯧꯖꯤꯛ ꯌꯨꯝꯗ ꯏꯃꯥꯒ ꯇꯥꯆꯧꯒ ꯏꯅꯝꯃꯒ ꯑꯩꯈꯣꯏ ꯃꯔꯤ ꯂꯩ꯫" ꯃꯥꯏꯃꯨꯒ ꯊꯥꯖꯒꯗꯣ ꯁꯨꯝ ꯁꯨꯝ ꯈꯖꯤꯛ ꯈꯖꯤꯛꯇꯒꯤ ꯌꯥꯝꯅ ꯅꯨꯡꯁꯤꯅꯕ ꯍꯥꯏꯕꯗꯨ ꯑꯣꯏꯔꯝꯃꯤ꯫ ꯊꯥ 1-2 ꯂꯩꯔꯕ ꯃꯇꯨꯡ ꯃꯥꯏꯃꯨꯅ ꯊꯥꯖꯗ ꯃꯈꯣꯏ ꯌꯨꯝꯗ ꯍꯥꯏꯅꯕ ꯊꯥꯔꯛꯂꯒꯦ ꯍꯥꯏꯗꯨꯅ ꯍꯥꯏꯔꯝꯃꯤ꯫ ꯊꯥꯖꯁꯨ ꯃꯥꯏꯃꯨꯅ ꯍꯥꯏꯕꯗꯨ ꯍꯔꯥꯎ ꯍꯔꯥꯎ ꯌꯥꯔꯝꯃꯤ꯫ ꯊꯥꯖꯍꯣꯏꯒꯤ ꯃꯌꯨꯝꯗ ꯆꯥꯎꯕꯤ, ꯃꯦꯝꯆꯥ ꯑꯃꯗꯤ ꯂꯩꯀꯥꯏꯒꯤ ꯑꯍꯜ ꯑꯅꯤ ꯑꯍꯨꯝꯒ ꯂꯣꯏꯅꯅ ꯃꯧ ꯍꯥꯏꯖꯕ ꯂꯥꯛꯂꯝꯃꯤ꯫ ꯅꯨꯄꯥ ꯅꯨꯄꯤꯁꯨ ꯍꯥꯟꯅꯗꯒꯤ ꯈꯪꯅ ꯆꯥꯟꯅꯕ ꯍꯥꯏꯕꯗꯨ ꯑꯣꯏꯔꯕꯅꯤꯅ ꯀꯥ ꯍꯦꯟꯅ ꯀꯟꯅ ꯉꯥꯡꯅꯤꯡꯉꯥꯏ ꯃꯆꯥꯛ ꯀꯔꯤꯁꯨ ꯂꯩꯔꯝꯗ꯭ꯔꯦ꯫ ꯑꯍꯜ ꯃꯁꯦꯜ ꯌꯥꯅꯔꯗꯨꯅ ꯑꯐꯕ ꯅꯨꯃꯤꯠ ꯊꯕꯥꯟ ꯂꯦꯞꯇꯨꯅ ꯂꯨꯍꯣꯡꯕꯒꯤ ꯃꯇꯝ ꯂꯦꯞꯅꯗꯨꯅ ꯏꯃꯨꯡ ꯑꯅꯤꯗꯨ ꯂꯨꯍꯣꯡꯅꯕ ꯁꯦꯝ ꯁꯥꯕꯗ ꯄꯨꯝꯂꯥꯡ ꯍꯦꯛ ꯂꯥꯡꯂꯝꯃꯤ꯫ ꯃꯇꯝꯗꯤ ꯑꯗꯨꯝ ꯍꯧꯈꯤꯕꯅ ꯂꯨꯍꯣꯡꯕꯒꯤ ꯃꯇꯝꯗꯨ ꯌꯧꯔꯛꯇꯨꯅ ꯃꯥꯏꯃꯨꯒ ꯊꯥꯖꯒꯗꯨ ꯂꯨꯍꯣꯡꯂꯝꯃꯤ꯫ ꯃꯈꯣꯏ ꯑꯅꯤꯗꯒꯤ ꯆꯥꯎꯕꯤꯅ ꯀꯥ ꯍꯦꯟꯅ ꯅꯨꯡꯉꯥꯏꯖꯔꯝꯃꯤ ꯃꯃꯧ ꯅꯨꯄꯤ ꯂꯥꯛꯄꯗꯒꯤ꯫ ꯃꯃꯧ ꯅꯨꯄꯤ ꯊꯥꯖꯕꯨꯗꯤ ꯌꯥꯝꯅ ꯀꯥ ꯍꯦꯟꯅ ꯂꯨꯅ ꯇꯧꯖꯔꯝꯃꯤ꯫ "ꯏꯃꯥ, ꯉꯁꯤꯗꯤ ꯀꯩ ꯏꯟꯁꯥꯡ ꯊꯣꯡꯁꯤꯒꯦ? ꯏꯃꯥꯕꯨ ꯀꯩ ꯏꯟꯁꯥꯡ ꯆꯥꯅꯤꯡꯒꯦ?" "ꯏꯃꯧꯁꯤꯗꯤ ꯑꯔꯩꯕ ꯀꯔꯤꯅꯣꯃ ꯍꯦꯛꯇ ꯊꯣꯡꯖꯤꯜꯂꯨ꯫ ꯏꯃꯧꯅꯕꯨ ꯊꯣꯡꯂꯕꯗꯤ ꯏꯃꯥꯗꯤꯅꯦ ꯄꯪꯍꯥꯎꯗ ꯍꯥꯎꯔꯦ꯫ ꯍꯥ, ꯁꯤꯅ ꯑꯣꯏꯕ ꯇꯥꯔꯦ꯫ ꯃꯤꯅ ꯃꯧ ꯂꯥꯛꯂꯒ ꯅꯨꯡꯉꯥꯏꯅꯤ, ꯅꯨꯡꯉꯥꯏꯅꯤ ꯍꯥꯏꯔꯤꯁꯤꯗꯤ꯫" "ꯑꯩꯈꯣꯏ ꯏꯃꯥꯁꯤꯅ ꯍꯦꯛ ꯍꯥꯏꯕꯁꯤꯃ꯫ ꯑꯗꯨꯗꯤ ꯏꯃꯥ, ꯍꯦꯛꯇ ꯏꯔꯣꯟꯁꯜꯂꯒꯦ, ꯑꯗꯨꯒ ꯀꯥꯡꯍꯧ ꯑꯃꯒ ꯇꯧꯔꯒꯦ ꯏꯃꯥ꯫" "ꯍꯣꯏ, ꯍꯣꯏ, ꯇꯧꯔꯣ, ꯇꯧꯔꯣ ꯑꯗꯨꯗꯤ꯫ ꯏꯕꯨꯡꯉꯣꯗꯤ ꯀꯔꯥꯏ ꯆꯠꯈ꯭ꯔꯦ? ꯂꯩꯕꯒ ꯎꯗ꯭ꯔꯤꯕꯁꯤꯕꯣ? ꯌꯥꯆꯪꯕꯁꯤꯗ ꯅꯠꯇꯦ, ꯀꯗꯥꯏ ꯆꯠꯀꯅꯤ ꯍꯥꯏꯔꯝꯒꯦ ꯑꯗꯨꯕꯣ?" "ꯉꯥ ꯃꯆꯤꯟꯖꯥꯛ ꯊꯥꯕ ꯆꯠꯀꯅꯤ ꯍꯥꯏꯔꯝꯕꯅꯦ ꯏꯃꯥ꯫ ꯂꯥꯛꯄꯨꯗꯤ ꯂꯥꯛꯑꯅꯤꯗ꯫" "ꯍꯣꯏ, ꯍꯣꯏ, ꯐꯔꯦ, ꯐꯔꯦ꯫ ꯑꯗꯨꯗꯤ ꯅꯪꯁꯨ ꯅꯊꯧ ꯇꯧꯖꯧꯔꯣ, ꯆꯠꯂꯣ꯫" ꯌꯥꯆꯪꯕꯒꯤ ꯋꯥꯏꯁꯤꯠ ꯂꯝꯁꯦꯡ ꯇꯧꯕ ꯂꯣꯏꯔꯗꯨꯅ ꯊꯥꯖꯗꯨ ꯙꯨꯞ ꯊꯥꯎꯃꯩ ꯊꯥꯜꯂꯝꯃꯤ꯫ ꯑꯗꯨꯒ ꯆꯥꯛꯁꯪꯗ ꯆꯪꯗꯨꯅ ꯆꯥꯛ ꯊꯣꯡꯒꯦ ꯇꯧꯔꯤꯉꯩꯗ ꯃꯥꯒꯤ ꯅꯨꯄꯥ ꯃꯥꯏꯃꯨꯁꯨ ꯌꯨꯝꯗ ꯍꯜꯂꯛꯂꯝꯃꯤ꯫ ꯃꯥꯏꯃꯨ ꯃꯥꯒꯤ ꯅꯨꯄꯤꯒꯤ ꯃꯇꯦꯡ ꯄꯥꯡꯂꯤꯕꯅꯤ ꯍꯥꯏꯗꯨꯅ ꯊꯥꯖꯅ ꯆꯥꯛ ꯊꯣꯡꯂꯤꯕꯗꯨꯗ ꯏꯟꯁꯥꯡ ꯁꯦꯝꯕ ꯌꯥꯎꯁꯤꯜꯂꯝꯃꯤ꯫ "ꯑꯁ, ꯇꯥ ꯃꯥꯏꯃꯨ, ꯌꯥꯔꯦꯕ, ꯁꯦ, ꯏꯃꯥꯅ ꯎꯔꯒ ꯐꯖꯗꯦꯕ꯫ ꯑꯩ ꯑꯗꯨꯝ ꯇꯧꯒꯦꯕꯁꯦ꯫ ꯑꯁ, ꯏꯃꯥ ꯎꯔꯒ ꯑꯩ ꯏꯀꯥꯏ ꯍꯥꯏꯕꯅꯤ꯫ ꯁꯦ, ꯆꯠꯂꯣꯕ ꯅꯪꯕꯣ꯫" "ꯍꯩ, ꯃꯤ ꯏꯇꯨꯒꯤ ꯃꯅꯥꯛꯇ ꯂꯩꯍꯟꯒꯦ꯫ ꯍꯩ, ꯃꯤ ꯏꯇꯨꯒꯤ ꯃꯇꯦꯡ ꯄꯥꯡꯖꯕꯨ ꯀꯩꯗꯧꯒꯦꯁꯦ? ꯀꯔꯤꯝꯇ ꯍꯥꯏꯔꯣꯏꯁꯦ ꯏꯃꯥꯅ, ꯀꯔꯤꯝ ꯈꯜꯂꯨꯅꯨ꯫" "ꯍꯩ, ꯏꯃꯥ ꯏꯕꯨꯡꯉꯣ, ꯅꯪꯁꯨ ꯆꯥꯛꯁꯪꯗ ꯆꯥꯛ ꯊꯣꯡꯕ ꯌꯥꯎꯔꯤꯕ ꯑꯣꯏꯔꯦ ꯏꯆꯥꯗꯤ꯫ ꯅꯃꯥ ꯑꯩꯅ ꯑꯁꯨꯛ ꯀꯨꯏꯅ ꯆꯥꯛ ꯊꯣꯡꯕꯗꯗꯤ ꯅꯣꯡꯃꯇ ꯃꯇꯦꯡ ꯄꯥꯡꯗꯦ꯫ ꯃꯥꯒꯤ ꯃꯥꯒꯤ ꯍꯥꯏꯁꯦ ꯍꯦꯛꯇ ꯌꯥꯗꯦ ꯑꯩꯁꯦ, ꯆꯨꯝꯃꯦꯗꯅ ꯁꯦ꯫ ꯄꯥꯡꯉꯨ, ꯄꯥꯡꯉꯨ, ꯏꯆꯥꯁꯤ ꯏꯃꯧ ꯋꯥꯍꯟꯕ ꯌꯥꯗꯦ, ꯏꯃꯧ ꯋꯥꯍꯟꯕ ꯌꯥꯗꯦꯀꯣ꯫" ꯆꯥꯛꯁꯪꯗ ꯂꯩꯔꯤꯕ ꯑꯅꯤꯗꯨ ꯃꯃꯥꯅ ꯑꯗꯨꯝꯅ ꯋꯥ ꯍꯥꯏꯔꯛꯄꯗꯨꯗ ꯅꯣꯛꯃꯤ ꯅꯣꯛꯃꯤ ꯏꯀꯥꯏꯔꯞ ꯇꯧꯗꯨꯅ ꯅꯣꯛꯐꯦꯠ ꯅꯣꯛꯐꯦꯠ ꯇꯧꯗꯨꯅ ꯆꯥꯛ ꯑꯗꯨ ꯊꯣꯡꯃꯤꯟꯅꯔꯝꯃꯤ꯫